ꯑꯗꯨꯉꯩ ꯈꯨꯟ ꯑꯃ ꯂꯩꯔꯝꯃꯤ꯫ ꯈꯨꯡꯒꯪ ꯑꯗꯨꯗ ꯃꯁꯛ ꯃꯇꯧ ꯌꯥꯝꯅ ꯐꯖꯕꯤ ꯅꯨꯄꯤ ꯑꯃ ꯂꯩꯔꯝꯃꯤ꯫ ꯅꯨꯄꯤ ꯑꯁꯤꯒꯤ ꯃꯃꯤꯡꯅ ꯅꯤꯡꯊꯤ ꯍꯥꯏꯅ ꯀꯧꯔꯝꯃꯤ꯫ ꯅꯤꯡꯊꯤ ꯍꯥꯏꯔꯤꯕ ꯅꯨꯄꯤ ꯃꯆꯥ ꯑꯁꯤ ꯃꯁꯛ ꯃꯇꯧ ꯑꯁꯨꯛꯀꯤ ꯃꯇꯤꯛ ꯊꯣꯏꯅ ꯍꯦꯟꯅ ꯆꯪꯈꯣꯟꯅ ꯐꯖꯕꯤ ꯅꯨꯄꯤ ꯃꯆꯥ ꯑꯃ ꯑꯣꯏꯔꯝꯃꯤ꯫ ꯅꯤꯡꯊꯤꯕꯨ ꯅꯨꯄꯥ ꯀꯌꯥ ꯀꯌꯥꯅꯁꯨ ꯂꯨꯝꯕ ꯂꯥꯛꯅꯔꯝꯃꯤ꯫ ꯑꯗꯨꯕꯨ ꯅꯤꯡꯊꯤꯗꯤ ꯃꯥꯒ ꯈꯪꯅꯖꯕ ꯅꯨꯄꯥ ꯇꯣꯝꯕ ꯀꯧꯕ ꯑꯃ ꯂꯩꯔꯝꯃꯤ꯫ ꯅꯤꯡꯊꯤꯗꯣ ꯃꯥꯒꯤ ꯃꯇꯥ ꯑꯅꯤꯒ ꯈꯨꯟꯒꯤ ꯏꯁꯤꯡ ꯈꯣꯡꯗ ꯏꯁꯤꯡ ꯁꯣꯛꯄ ꯂꯥꯛꯂꯝꯃꯤ꯫ ꯅꯤꯡꯊꯤ ꯂꯥꯛꯄ ꯎꯕꯗ ꯅꯨꯄꯥ ꯃꯈꯩꯅ ꯅꯤꯡꯊꯤꯕꯨ ꯂꯛꯅꯕ ꯇꯧꯔꯝꯃꯤ꯫ ꯅꯤꯡꯊꯤꯒꯤ ꯃꯇꯥ ꯑꯃꯅ ꯅꯤꯡꯊꯤꯗ ꯌꯦꯡꯂꯛꯇꯨꯅ "ꯏꯁ ꯏꯇꯥ, ꯑꯩꯗꯤꯅꯦ ꯇꯟꯕꯨ ꯇꯜꯂꯦꯗ꯫ ꯌꯦꯡꯉꯨ, ꯅꯪ ꯂꯥꯛꯄ ꯎꯕꯗ ꯂꯩꯔꯝꯂꯤꯕ ꯅꯨꯄꯥꯁꯤꯡꯁꯦ ꯂꯣꯏꯅ ꯏꯇꯨꯡ ꯏꯟꯅꯔꯛꯂꯦ ꯍꯥꯏ ꯋꯥꯅꯤ꯫ ꯅꯪ ꯎꯕꯗ ꯑꯄꯥꯝ ꯅꯨꯡꯁꯤꯒꯤ ꯋꯥ ꯐꯣꯡꯗꯧꯒꯤ ꯃꯌꯥꯁꯤꯡꯁꯦ ꯍꯥ ꯍꯥ ꯀꯥꯗꯨꯅ ꯂꯩꯔꯤꯁꯦ ꯏꯇꯥ ꯅꯤꯡꯊꯤ ꯅꯪꯕꯨ ꯎꯗ꯭ꯔꯣ?" ꯅꯤꯡꯊꯤꯅ ꯇꯞꯂꯤ ꯇꯞꯂꯤꯅ "ꯑꯁ ꯏꯇꯥ ꯇꯣꯝꯕꯤ, ꯇꯥꯅꯤꯡꯗꯦꯀꯣ, ꯑꯗꯨꯝ ꯍꯥꯏꯅꯨ, ꯑꯁ ꯇꯟꯖꯩꯀꯣ ꯂꯥꯏꯃ." ꯇꯣꯝꯕꯤꯅ ꯁꯠ "ꯑꯣꯍꯣ, ꯑꯁꯦꯡꯕꯅꯤ ꯍꯥꯏꯔꯤꯁꯦ ꯏꯕꯦꯝꯃ, ꯎꯕꯨ ꯎꯗꯕ꯭ꯔꯣ? ꯇꯨꯡꯗ ꯃꯥꯡꯗ ꯏꯟꯅꯗꯨꯅ ꯂꯥꯛꯂꯤꯕ ꯅꯨꯄꯥ ꯃꯌꯥꯝꯁꯦ ꯑꯣ ꯃꯤꯁꯨꯅꯦ ꯂꯝꯕꯤ ꯆꯠꯆꯕ ꯑꯣꯏꯔꯤꯅꯤ." ꯅꯤꯡꯊꯤꯒꯤ ꯃꯇꯥ ꯔꯥꯅꯤꯅ ꯑꯃꯨꯛ ꯁꯠ "ꯍꯥꯏꯁꯨ ꯍꯥꯏꯕꯅꯤ ꯅꯤꯡꯊꯤ, ꯅꯪꯒꯤ ꯅꯁꯛꯁꯤ ꯐꯖꯩ, ꯅꯨꯡꯁꯤꯃꯜꯂꯤꯀꯣ, ꯃꯔꯝ ꯁꯤꯒꯤꯅꯅꯤ ꯅꯨꯄꯥ ꯃꯌꯥꯝ ꯑꯁꯤꯅ ꯅꯪꯕు ꯉꯧꯅꯔꯤꯕ ꯄꯥꯝꯅꯔꯤꯕ ꯃꯌꯥꯝꯁꯦ꯫ ꯑꯁ, ꯅꯪꯃꯁꯨ ꯑꯃꯨꯛ ꯌꯥꯎꯁꯤꯜꯂꯛꯂꯕ꯭ꯔꯥ ꯔꯥꯅꯤ? ꯑꯣ ꯑꯁꯦꯡꯕꯅꯤ ꯑꯩꯅ ꯍꯥꯏꯔꯤꯗꯣ." ꯑꯍꯨꯝꯗ ꯋꯥꯔꯤ ꯁꯥꯟꯅꯗꯨꯅ ꯂꯥꯛꯃꯤꯟꯅꯔꯦ꯫ ꯅꯣꯛꯃꯤ ꯅꯣꯛꯃꯤ ꯇꯧꯔꯒ ꯈꯨꯠꯇꯅ ꯁꯅꯥꯕꯨꯟ ꯑꯃꯃꯝ ꯄꯥꯏꯔꯗꯨꯅ ꯑꯍꯨꯝꯗꯣ ꯆꯪꯂꯛꯂꯗꯨꯅ ꯏꯁꯤꯡ ꯁꯣꯛꯈ꯭ꯔꯦ꯫ ꯏꯁꯤꯡ ꯁꯣꯛꯂꯨꯔꯒ ꯀꯥꯈꯠꯂꯛꯄ ꯑꯗꯨꯗꯅꯤ ꯄ꯭ꯔꯞ ꯄ꯭ꯔꯞ ꯊꯨꯅ ꯅꯤꯡꯊꯤꯒꯤ ꯃꯅꯥꯛꯇ ꯅꯨꯄꯥ ꯑꯃ ꯆꯪꯁꯤꯜꯂꯛꯂꯝꯃꯤ꯫ ꯑꯗꯨꯒ "ꯅꯤꯡꯊꯤ, ꯅꯪꯕꯨ ꯀꯔꯤ ꯈꯜꯂꯤꯒꯦ? ꯑꯩꯅ ꯅꯉꯣꯟꯗ ꯍꯥꯏꯈꯤꯕ ꯐꯣꯡꯗꯣꯛꯈꯤꯕ ꯅꯨꯡꯁꯤ ꯌꯋꯥꯗꯨꯕꯣ ꯀꯔꯝꯕ ꯐꯤꯕꯝꯗ ꯂꯩꯔꯒꯦ?" ꯅꯤꯡꯊꯤꯗꯣ ꯅꯨꯄꯥ ꯑꯗꯨꯅ ꯍꯥꯏꯔꯤꯗꯣ ꯀꯔꯤꯃꯠꯇ ꯈꯨꯝꯗ ꯇꯨꯃꯤꯟꯅ ꯃꯈꯣꯡꯗꯣ ꯊꯥꯡꯗꯨꯅ ꯂꯥꯛꯂꯤ꯫ ꯑꯗꯨꯕꯨ ꯅꯤꯡꯊꯤꯒꯤ ꯃꯇꯧ ꯑꯗꯨꯗ ꯅꯨꯄꯥ ꯑꯗꯨꯗꯤ ꯅꯨꯡꯉꯥꯏꯇꯅ ꯌꯦꯡꯖꯩ ꯃꯇꯧꯗꯣ꯫ ꯅꯤꯡꯊꯤꯗꯤ ꯑꯗꯨꯃꯛ ꯇꯨꯃꯤꯟꯅ ꯆꯠꯈꯤ꯫ ꯅꯤꯡꯊꯤꯒꯤ ꯃꯇꯥ ꯂꯣꯏꯅꯔꯛꯄꯤ ꯑꯅꯤꯗꯨꯅ ꯍꯥꯏꯔꯛꯂꯝꯃꯤ ꯑꯁꯨꯝꯅ ꯅꯨꯄꯥ ꯑꯗꯨꯅ ꯌꯦꯡꯂꯝꯗꯨꯅ "ꯍꯣꯏ ꯏꯕꯨꯡꯉꯣ, ꯑꯣꯏꯔꯣꯏꯌꯦ, ꯀꯔꯤꯁꯨ ꯑꯣꯏꯔꯣꯏ꯫ ꯅꯪꯅꯅꯦ ꯑꯩꯈꯣꯏꯒꯤ ꯏꯇꯥ ꯅꯤꯡꯊꯤꯕꯨ ꯐꯪꯖꯕ ꯀꯥꯏꯗꯨꯗꯤ ꯑꯣꯏꯗ꯭ꯔꯕ ꯋꯥꯅꯤ꯫ ꯃꯁꯤꯃꯗꯤ ꯈꯪꯖꯤꯟꯍꯧꯀꯣ, ꯀꯥꯟꯅꯔꯣꯏ." ꯍꯥꯏꯔꯒ ꯅꯨꯄꯤ ꯑꯅꯤꯗꯣ ꯅꯨꯄꯥꯗꯨꯅ ꯇꯞꯂꯤ ꯇꯞꯂꯤꯅ ꯍꯥꯏꯔꯛꯂꯤ "ꯈꯪꯗꯦ, ꯑꯩꯗꯤ ꯅꯈꯣꯏꯒꯤ ꯅꯇꯥꯗꯣ ꯌꯥꯝ ꯅꯨꯡꯁꯤ, ꯌꯥꯝꯅ ꯄꯥꯝꯖꯩ ꯍꯥꯏꯔꯤꯁꯤꯅꯤ꯫ ꯋꯥ ꯂꯣꯏꯔꯦ ꯑꯩꯗꯤ." "ꯑꯣꯍꯣ, ꯄꯥꯝꯖꯔꯁꯨ ꯐꯪꯂꯣꯏꯌꯦ, ꯈꯪꯂꯕ꯭ꯔꯣ? ꯁꯨꯡꯐꯪ ꯍꯦꯛ ꯐꯪꯉꯣꯏ, ꯁꯤꯃꯗꯤ ꯈꯪꯖꯧꯍꯦ ꯂꯝꯂꯥꯟꯕ." ꯍꯥꯏꯗꯨꯅ ꯑꯃꯨꯛ ꯅꯨꯄꯥ ꯑꯇꯩ ꯌꯥꯎꯔꯤꯕꯁꯤꯡꯅ ꯑꯃꯨꯛ ꯍꯥꯏꯔꯛꯂꯝꯃꯤ "ꯅꯈꯣꯏꯒꯤ ꯅꯇꯥ ꯐꯖꯕꯤꯁꯦ ꯌꯥꯗꯦ ꯐꯪꯉꯣꯏ ꯍꯥꯏꯔꯒꯅ ꯅꯈꯣꯏ ꯑꯅꯤꯒꯤ ꯃꯅꯨꯡꯗ ꯑꯃ ꯑꯣꯏꯅ ꯂꯥꯏꯕꯛꯆꯥꯡ ꯌꯦꯡꯍꯧꯔꯒꯦꯗꯅ꯫ ꯅꯁꯛ ꯅꯇꯧꯁꯨ ꯂꯣꯏꯅ ꯅꯤꯡꯊꯤ, ꯐꯖꯕꯤ ꯅꯤꯡꯊꯤ ꯍꯥꯏꯕꯤꯁꯤꯒ ꯇꯤꯟꯅꯕ ꯂꯣꯏꯅ ꯇꯧꯕꯒꯤꯔ ꯀꯩꯅꯣ, ꯂꯣꯏꯅꯃꯛ ꯍꯦꯛ ꯅꯨꯡꯁꯤꯅꯦ ꯅꯁꯛꯁꯤꯡꯗꯣ." ꯅꯤꯡꯊꯤ ꯂꯛꯅꯔꯛꯄ ꯑꯗꯨꯗꯒꯤ ꯇꯣꯝꯕꯤꯒ ꯔꯥꯅꯤꯒ ꯃꯈꯣꯏ ꯑꯅꯤꯁꯨ ꯌꯥꯎꯁꯤꯟꯕꯤꯔꯛꯄ ꯑꯗꯨꯗ ꯃꯈꯣꯏ ꯑꯅꯤꯗꯤ ꯌꯥꯝꯅ ꯍꯔꯥꯎꯖꯔꯝꯃꯤ꯫ ꯃꯕꯨꯛꯅꯤꯡꯗꯣ ꯌꯥꯝꯅ ꯅꯨꯡꯉꯥꯏꯕ ꯑꯃ ꯄꯣꯛꯆꯔꯝꯃꯤ꯫ ꯔꯥꯅꯤꯅ ꯃꯁꯥ ꯃꯔꯧ ꯂꯩꯖꯍꯟꯅꯤꯡꯗꯨꯅ ꯍꯥꯏꯔꯛꯂꯝꯃꯤ "ꯑꯣꯍꯣ, ꯇꯥꯖꯅꯤꯡꯗꯦ, ꯑꯩꯈꯣꯏ ꯑꯃꯠꯇ ꯅꯈꯣꯏꯅ ꯍꯥꯏꯔꯒ ꯑꯩꯈꯣꯏꯅ ꯏꯔꯥꯏ ꯂꯥꯏꯅ ꯍꯦꯛꯇ ꯌꯥꯕꯤꯒꯗꯧꯕ ꯅꯠꯇꯤꯌꯦ." "ꯑꯣꯍꯣ ꯂꯩꯁꯥꯕꯤꯁꯥ, ꯄꯪꯄꯣꯡꯃꯛꯁꯨ ꯄꯣꯡꯅꯧꯒꯨꯝꯁꯤꯗ ꯄꯥꯈꯪ ꯂꯩꯁꯥꯒꯤ ꯍꯧꯅꯁꯥ ꯍꯥꯏꯕ ꯈꯔꯁꯨ ꯌꯥꯅ ꯏꯅ ꯇꯧꯅꯁꯤ ꯀꯩꯗꯧꯒꯦ ꯅꯣꯏꯕꯣ?" "ꯇꯥꯅꯤꯡꯗꯦ ꯑꯩꯈꯣꯏ. ꯑꯣꯍꯣ, ꯑꯩꯈꯣꯏꯗꯤꯅꯦ ꯃꯄꯨ ꯂꯣꯏꯅ ꯄꯥꯟꯖꯔꯦ, ꯌꯦꯠꯀꯤ ꯅꯥꯆꯣꯡ ꯑꯣꯏꯅ ꯆꯤꯟꯖꯔꯨꯔꯦ, ꯅꯈꯣꯏꯒꯤ ꯃꯐꯝ ꯑꯍꯥꯡꯕꯒ ꯑꯃꯐꯥꯎ ꯂꯩꯖꯗ꯭ꯔꯕꯗꯣ." "ꯑꯁ ꯂꯥꯏꯃ, ꯑꯣꯟꯊꯣꯛꯅ ꯄꯣꯡꯃꯟꯈ꯭ꯔꯦꯗꯀꯣ ꯂꯩꯁꯥꯕꯤ ꯅꯈꯣꯏꯒꯤ ꯅꯇꯧꯁꯤꯗꯤ." "ꯑꯣ ꯄꯣꯡꯗꯦ, ꯅꯈꯣꯏꯅ ꯌꯥꯍꯧ ꯊꯦꯡꯕ ꯈꯣꯏꯃꯨ ꯑꯣꯏꯕꯒꯤꯅꯦ, ꯇꯁ ꯀꯝꯗꯧꯏ ꯈꯪꯂꯤꯕ꯭ꯔꯥ ꯅꯣꯏ?" ꯍꯥꯏꯗꯨꯅ ꯋꯥ ꯂꯥꯎꯅ ꯇꯣꯝꯕꯤ ꯔꯥꯅꯤ ꯃꯈꯣꯏ ꯑꯅꯤꯗꯣ꯫ ꯅꯤꯡꯊꯤꯅ ꯇꯞꯂꯤ ꯇꯞꯂꯤ ꯇꯣꯝꯕꯤ ꯔꯥꯅꯤ ꯃꯈꯣꯏ ꯑꯅꯤꯗ ꯑꯣꯟꯁꯤꯜꯂꯛꯇꯨꯅ "ꯑꯁ ꯌꯥꯔꯦꯗ ꯅꯈꯣꯏ ꯑꯅꯤꯕꯨ ꯏꯇꯥ, ꯀꯔꯤꯒꯤꯅꯣ ꯅꯨꯄꯥ ꯄꯥꯈꯪꯁꯤꯡꯁꯤꯒ ꯑꯁꯨꯝ ꯆꯤꯟꯗꯥ ꯄꯥꯎꯗꯥꯅꯗꯨꯅ ꯂꯩꯔꯤꯕ? ꯌꯥꯔꯦ, ꯇꯨꯃꯤꯟ ꯂꯩꯈ꯭ꯔꯣꯕ꯭ꯔꯥ?" ꯔꯥꯅꯤꯅ "ꯑꯣ ꯏꯇꯥ ꯅꯨꯡꯁꯤꯕꯤ, ꯁꯛꯍꯦꯟꯕꯤ, ꯐꯖꯕꯤ, ꯑꯇꯩꯒꯤ ꯅꯠꯇꯦ, ꯑꯁꯨꯝ ꯅꯨꯡꯉꯥꯏꯊꯣꯛꯄꯅꯤ ꯀꯩꯗꯧꯒꯦ, ꯄꯥꯈꯪ ꯂꯩꯁꯥꯒꯤ ꯃꯆꯠꯅꯤ, ꯍꯧꯅꯕꯤꯅꯤ ꯁꯤ ꯏꯇꯥ. ꯑꯗꯨ ꯑꯣꯏꯔꯁꯨ ꯍꯦꯃꯟꯈ꯭ꯔꯦꯃꯤ ꯅꯪꯕꯨ ꯏꯇꯥ. ꯈꯪꯗꯦ, ꯑꯩꯗꯤꯅꯦ ꯐꯅꯕꯨ ꯅꯨꯡꯉꯥꯏꯔꯤ. ꯅꯪꯗꯤ ꯅꯨꯡꯉꯥꯏꯇ꯭ꯔꯣ ꯇꯣꯝꯕꯤ? ꯑꯁꯨꯝꯅꯒ ꯅꯨꯄꯥꯁꯤꯡꯁꯤꯒ ꯆꯦꯟꯗꯥ ꯄꯥꯎꯅꯥꯗꯅ ꯋꯥ ꯍꯥꯏꯅꯕꯁꯦ? ꯅꯨꯡꯉꯥꯏ, ꯁꯥꯊꯤꯅꯁꯨ ꯅꯨꯡꯉꯥꯏꯕꯣ. ꯑꯗꯨꯅꯤ ꯃꯁꯤꯒꯤ ꯃꯍꯥꯎꯁꯦ ꯑꯩꯈꯣꯏꯒꯤ ꯏꯇꯥꯁꯤꯅ ꯈꯪꯗꯗꯨꯅ ꯇꯧꯔꯤꯅꯤ ꯅꯠꯇ꯭ꯔꯥ? ꯃꯁꯤꯒꯤ ꯃꯍꯥꯎꯁꯦ ꯅꯪ ꯈꯪꯂꯗꯤ ꯐꯒꯗꯧꯅꯤ, ꯀꯌా ꯌꯥꯝ ꯅꯨꯡꯉꯥꯏ ꯍꯥꯏꯗꯣ ꯈꯪꯗꯧꯅꯤ. ꯑꯗꯨꯅꯤ ꯈꯪꯒꯗꯧꯅꯤ. ꯅꯤꯡꯊꯤꯅ "ꯈꯪꯅꯤꯡꯗꯦ,
ꯃꯗꯨꯒꯅꯦ ꯑꯝꯇ ꯈꯪꯕ ꯄꯥꯝꯗꯦ ꯑꯣꯍꯣ ꯄꯥꯝꯂꯣꯏꯌꯦ ꯅꯪꯕꯨꯗꯤ ꯔꯥꯅꯤꯅ ꯃꯣꯂꯤ ꯃꯣꯂꯤ ꯇꯞꯂꯤ ꯇꯞꯂꯤ ꯍꯣ ꯑꯗꯨꯕꯨꯗꯤ ꯀꯔꯤꯅꯣ ꯑꯩꯈꯣꯏꯒꯤ ꯏꯇꯥ ꯅꯤꯡꯊꯤꯗꯤ ꯆꯤꯡꯂꯧ ꯁꯛꯇꯝ ꯍꯦꯟꯕꯤꯅꯤ ꯃꯔꯝ ꯑꯗꯨꯅ ꯅꯨꯄꯥꯅ ꯍꯥꯏ ꯌꯥꯗꯦ ꯃꯉꯣꯟꯗ ꯑꯗꯨꯅꯅꯤ ꯃꯁꯤꯒꯤ ꯃꯍꯥꯎꯗꯤ ꯀꯩꯁꯨ ꯈꯪꯅꯤꯡꯂꯝꯃꯣꯏ ꯄꯥꯝꯖꯔꯝꯃꯣꯏ ꯑꯗꯨꯅꯤ ꯅꯠꯇ꯭ꯔꯥ ꯃꯥꯅꯤ ꯏꯇꯥ ꯅꯤꯡꯊꯤꯅ ꯑꯁ ꯅꯈꯣꯏ ꯑꯅꯤꯅꯅꯦ ꯑꯩꯕꯨ ꯌꯥꯝꯅ ꯂꯥꯟꯅ ꯎꯔꯦ ꯑꯩꯕꯨꯅꯦ ꯏꯊꯟꯇ ꯏꯔꯣꯝ ꯃꯃꯜꯁꯦ ꯌꯥꯝꯅ ꯀꯥꯍꯜꯂꯦ ꯇꯧꯔꯤꯕ ꯑꯩꯗꯤ ꯁꯥꯎꯕꯗꯨꯝ ꯁꯥꯎꯅꯤꯡꯉꯛꯇꯣꯔꯦꯀꯣ ꯑꯣꯏꯕꯏꯍꯦ ꯌꯥꯗꯦ ꯃꯗꯨ ꯌꯥꯗꯦꯀꯣ ꯅꯤꯡꯊꯤ ꯅꯪꯅ ꯁꯥꯎꯕ ꯌꯥꯗꯦ ꯑꯣꯍꯣ ꯁꯥꯎꯔꯗꯤꯅꯦ ꯅꯁꯛ ꯐꯖꯕ ꯃꯤꯒꯁꯦ ꯌꯥꯝꯅ ꯊꯨꯅ ꯊꯤꯖꯤꯜꯂꯛꯑꯦ ꯁꯛ ꯑꯗꯨꯅ ꯁꯥꯎꯕ ꯌꯥꯗꯦꯀꯣ ꯁꯥꯎꯔꯣꯏ ꯅꯈꯣꯏ ꯑꯅꯤꯅ ꯁꯨꯝ ꯄꯥꯈꯪꯁꯤꯡꯁꯤꯒ ꯂꯛꯅꯕ ꯑꯋꯥꯏ ꯈꯨꯝ ꯇꯧꯕꯗꯨꯅ ꯂꯩꯔꯒ ꯑꯣ ꯇꯧꯔꯔꯣꯏ ꯏꯇꯥ ꯇꯧꯔꯔꯣꯏ ꯑꯋꯥꯏ ꯑꯈꯨꯝꯁꯨꯅꯦ ꯇꯧꯔꯔꯣꯏ ꯍꯥꯏꯔꯛꯄ ꯑꯃꯠꯇꯁꯨ ꯈꯨꯝꯂꯔꯣꯏ ꯁꯥꯎꯔꯅꯨ ꯏꯇꯥ ꯅꯤꯡꯊꯤ ꯁꯥꯎꯕ ꯐꯔꯣꯁꯦ ꯁꯥꯎꯕ ꯐꯠꯇꯦꯀꯣ ꯇꯣꯛꯑꯣ ꯅꯣꯏꯁꯤꯗꯤꯕ ꯑꯗꯨꯅꯦꯕ ꯅꯤꯡꯊꯤꯅ ꯀꯥꯟꯅꯗꯦ ꯂꯥꯛꯑꯣ ꯈꯣꯡꯂꯩ ꯈꯔ ꯊꯨꯖꯤꯟꯅ ꯂꯥꯛꯑꯣ ꯌꯨꯝꯂꯦꯟ ꯁꯪꯒꯥꯏꯗ ꯊꯨꯅ ꯌꯧꯅꯕ ꯇꯧꯁꯤꯃꯤ ꯍꯣꯏ ꯐꯅꯤ ꯏꯇꯥ ꯏꯕꯦꯝꯃꯗꯤ ꯈꯣꯡꯊꯥꯡ ꯌꯥꯡꯅ ꯊꯥꯡꯗꯨꯅ ꯆꯠꯂꯁꯤ ꯍꯣꯏ ꯂꯥꯛꯑꯣ ꯏꯇꯥ ꯂꯥꯛꯑꯣ ꯍꯣꯏ ꯏꯇꯥ ꯂꯥꯛꯂꯦ ꯆꯠꯂꯁꯤ ꯏꯇꯥꯁꯤꯡ ꯑꯗꯨꯝ ꯃꯇꯥ ꯑꯍꯨꯝꯗꯣ ꯋꯥꯔꯤ ꯁꯥꯟꯅꯔꯝꯕꯗꯒꯤ ꯈꯣꯡꯊꯥꯡꯁꯤꯡꯗꯣ ꯌꯥꯡꯅ ꯊꯥꯡꯂꯛꯇꯨꯅ ꯈꯨꯟꯒꯤ ꯏꯁꯤꯡ ꯈꯣꯡꯗꯒꯤ ꯏꯁꯤꯡ ꯁꯣꯛꯄ ꯍꯟꯃꯤꯟꯅꯔꯛꯂꯝꯃꯤ ꯄꯨꯂꯞ ꯄꯨꯟꯅ ꯃꯨꯟ ꯅꯣꯛꯃꯤꯟꯅꯅ ꯋꯥꯔꯤ ꯀꯌꯥ ꯁꯥꯟꯅꯗꯨꯅ ꯍꯔꯥꯎ ꯇꯌꯥꯝꯅ ꯑꯗꯨꯃꯛ ꯏꯃꯨꯡ ꯑꯃꯗꯅꯤ ꯌꯨꯝꯗꯣ ꯃꯃꯥ ꯃꯆꯥ ꯑꯅꯤꯗ ꯇꯔꯛ ꯏꯪꯅ ꯂꯩꯖꯕꯅꯤ ꯇꯣꯝꯕꯅ ꯃꯃꯥꯗ ꯑꯣꯟꯁꯤꯟꯗꯨꯅ ꯏꯃꯥ ꯀꯥꯟꯅꯗꯦ ꯅꯆꯥꯁꯤ ꯌꯧꯔꯗꯤ ꯅꯨꯄꯤ ꯊꯤꯖꯤꯜꯂꯣꯔꯥ ꯏꯃꯥ ꯏꯃꯨꯡꯒꯤ ꯊꯕꯛ ꯏꯪꯈꯥꯡ ꯀꯨꯞꯅꯨꯡ ꯃꯌꯥꯝꯁꯤꯗ ꯁꯣꯏꯗꯅ ꯋꯥꯔꯝꯂꯅꯤ ꯇꯣꯝꯕꯒꯤ ꯃꯃꯥ ꯏꯕꯦꯝꯃ ꯁꯈꯤꯅ ꯍꯩꯃꯥ ꯏꯆꯥꯅ ꯍꯥꯏꯔꯤꯗꯨꯕꯨ ꯀꯔꯤꯅꯣ ꯏꯆꯥ ꯌꯥꯗ꯭ꯔꯤ ꯅꯨꯄꯤ ꯊꯤꯕ ꯌꯥꯗ꯭ꯔꯦꯀꯣ ꯆꯍꯤ ꯅꯧꯇꯛ ꯆꯠꯂꯤ ꯌꯥꯗ꯭ꯔꯤ ꯅꯨꯄꯤ ꯊꯤꯕꯒ ꯑꯗꯨ ꯑꯣꯏꯔꯁꯨ ꯈꯪꯗꯦ ꯏꯃꯥꯅ ꯊꯕꯛ ꯀꯨꯞꯅꯨꯡ ꯃꯌꯥꯝ ꯑꯃ ꯁꯨꯕꯁꯦ ꯎꯕꯗ ꯅꯆꯥ ꯅꯨꯡꯉꯥꯏꯇꯦ ꯅꯆꯥꯅ ꯅꯨꯡꯉꯥꯏꯖꯗ꯭ꯔꯤꯅꯤ ꯋꯥꯗꯦ ꯏꯃꯥꯅꯤ ꯀꯔꯤꯁꯨ ꯑꯃꯠꯇ ꯋꯥꯗꯦ ꯑꯗꯨꯒꯤ ꯋꯥꯒꯗꯤ ꯌꯥꯗꯦꯀꯣ ꯏꯃꯨꯡꯒꯤ ꯁꯦꯟꯊꯣꯛ ꯂꯝꯕꯤ ꯐꯠꯇ꯭ꯔꯤ ꯑꯗꯨꯅ ꯏꯆꯥ ꯅꯨꯄꯤ ꯊꯤꯖꯤꯟꯕꯁꯨꯅꯦ ꯀꯌꯥ ꯐꯕ ꯑꯣꯏꯗ꯭ꯔꯤꯅꯦ ꯑꯗꯨꯒꯤꯕꯨꯗꯤ ꯆꯨꯝꯃꯤ ꯏꯃꯥꯅ ꯍꯥꯏꯔꯤꯕꯗꯣ ꯑꯗꯨꯅꯤ ꯍꯦꯛꯇꯃꯛ ꯏꯔꯥꯏ ꯂꯥꯏꯅ ꯇꯍꯥꯅ ꯇꯧꯕ ꯌꯥꯔꯨꯕ ꯅꯠꯇꯦꯀꯣ ꯍꯣꯏ ꯃꯥ ꯅꯆꯥ ꯈꯪꯖꯔꯅꯤ ꯑꯗꯣ ꯇꯣꯝꯕ ꯏꯆꯥꯗ ꯏꯃꯥ ꯋꯥꯍꯪ ꯑꯃꯇꯪꯗꯤ ꯇꯧꯅꯤꯡꯉꯤ ꯀꯔꯤ ꯋꯥꯍꯪꯕꯨ ꯑꯣꯏꯔꯤꯒꯅꯣ ꯏꯃꯥ ꯏꯆꯥꯗ ꯇꯧꯅꯤꯡꯂꯤꯕ ꯋꯥꯍꯪꯗꯨꯕꯣ ꯍꯦꯛꯇ ꯇꯧꯕꯤꯌꯨ ꯁꯈꯤꯅ ꯍꯣꯏꯅꯦ ꯑꯣ ꯑꯗꯨꯕꯨ ꯅꯪꯅ ꯆꯨꯝꯅꯗꯤ ꯈꯨꯝꯂꯛꯎꯀꯣ ꯏꯃꯥꯅ ꯍꯥꯏꯒꯗꯧꯔꯤꯕ ꯍꯪꯅꯤꯡꯂꯤꯕ ꯋꯥꯍꯪꯁꯤꯡꯁꯦ ꯍꯣꯏ ꯃꯥ ꯐꯅꯤ ꯅꯆꯥ ꯈꯨꯝꯖꯒꯦ ꯁꯣꯏꯗꯅ ꯐꯔꯦ ꯁꯣꯏꯗꯅ ꯈꯨꯝꯕꯗꯤ ꯈꯨꯝꯅꯤꯀꯣ ꯍꯣꯏ ꯃꯥ ꯁꯈꯤ ꯃꯤꯀꯨꯞ ꯑꯃꯅꯤ ꯃꯆꯥꯗ ꯌꯦꯡꯖ ꯇꯨꯃꯤꯟ ꯂꯩꯈ꯭ꯔꯦ ꯑꯗꯨꯒ ꯃꯣꯂꯤ ꯑꯃꯨꯛ ꯍꯥꯏꯔꯛꯂꯝꯃꯤ ꯑꯣ ꯑꯇꯩ ꯅꯠꯇꯦ ꯂꯩꯀꯥꯏ ꯑꯁꯤꯅ ꯆꯤꯕꯣꯟ ꯅꯤꯡꯐꯨꯡ ꯍꯥꯏꯅꯔꯤꯕ ꯏꯆꯥꯗꯤ ꯃꯁꯛ ꯃꯇꯧ ꯌꯥꯝꯅ ꯍꯦꯟꯕꯤ ꯅꯨꯄꯤ ꯃꯆꯥ ꯑꯃꯒ ꯌꯥꯝꯀꯟꯅ ꯈꯪꯅꯔꯤ ꯅꯨꯡꯁꯤꯅꯔꯤ ꯍꯥꯏꯅ ꯇꯥꯏ ꯆꯨꯝꯂꯕ꯭ꯔꯣ ꯁꯤꯕꯨ ꯆꯨꯝꯂꯕ꯭ꯔో ꯃꯌꯥꯝꯁꯤꯅ ꯅꯤꯡꯐꯨꯡ ꯉꯥꯡꯅꯔꯤꯕꯁꯤꯕꯣ ꯇꯣꯝꯕ ꯃꯃꯥꯒꯤ ꯋꯥꯍꯪ ꯑꯗꯨꯗ ꯏꯀꯥꯏꯔꯗꯨꯅ ꯃꯃꯥꯏ ꯀꯣꯏꯔꯩ ꯂꯩ ꯑꯍꯣꯏ ꯃꯥ ꯆꯨꯝꯃꯤ ꯃꯌꯥꯝꯅ ꯍꯥꯏꯅꯔꯤꯕꯁꯤꯡꯗꯣ ꯂꯣꯏꯅ ꯆꯨꯝꯃꯤ ꯑꯆꯨꯝꯕ ꯉꯥꯛꯇꯅꯤ ꯑꯣ ꯑꯆꯨꯝꯕꯅꯤ ꯍꯥꯏꯕ ꯍꯣꯏ ꯃꯥ ꯑꯣ ꯌꯥꯏ ꯏꯃꯥꯅ ꯌꯥꯏ ꯃꯌꯥꯝꯗꯒꯤ ꯃꯁꯛ ꯃꯇꯧ ꯍꯦꯟꯕꯇ ꯅꯠꯇ ꯊꯧꯒꯜꯂꯣꯟ ꯕꯦꯕꯥꯔꯁꯨ ꯐꯕ ꯑꯣꯏꯔꯝꯂꯕꯗꯤ ꯑꯃꯨꯛꯀ ꯍꯦꯟꯅ ꯑꯐꯕ ꯍꯥꯏꯕꯗꯣ ꯑꯣꯏꯒꯗꯧꯔꯤꯕꯅꯤ ꯇꯧꯔꯤꯁꯦ ꯏꯃꯥ ꯑꯗꯨꯒꯤꯗꯤ ꯆꯤꯡꯂꯧ ꯁꯛꯇꯝꯗꯣ ꯍꯦꯟꯕꯇ ꯅꯠꯇꯅ ꯂꯤꯆꯠ ꯁꯥꯖꯠꯁꯨ ꯌꯥꯝꯅ ꯆꯨꯝꯃꯤ ꯌꯨꯝꯕꯥꯜꯂꯣꯟꯁꯨ ꯐꯖꯅ ꯈꯪꯉꯤ ꯍꯥꯏꯌꯦ ꯑꯣ ꯌꯥꯔꯦ ꯃꯗꯨꯗꯤꯅꯦ ꯃꯗꯨꯒꯤ ꯅꯨꯆꯥ ꯁꯛꯍꯦꯟꯕꯤꯗꯣ ꯏꯃꯧ ꯑꯣꯏꯕꯗ ꯌꯥꯔꯦ ꯃꯗꯨ ꯃꯇꯤꯛ ꯆꯥꯔꯦꯀꯣ ꯁꯣꯏꯗꯅ ꯃꯇꯤꯛ ꯆꯥꯕꯤ ꯃꯧ ꯍꯥꯏꯕꯗꯣ ꯑꯣꯏꯔꯒꯅꯤ ꯇꯣꯝꯕ ꯅꯣꯛꯃꯤ ꯑꯗꯨꯃꯛ ꯇꯧꯔꯒ ꯍꯣꯏ ꯃꯥ ꯃꯇꯝ ꯈꯔꯒꯤ ꯃꯇꯨꯡꯗ ꯅꯆꯥꯅ ꯁꯣꯏꯗꯅ ꯏꯃꯥꯅ ꯄꯥꯝꯖꯔꯤꯕ ꯅꯨꯄꯤꯗꯨꯕꯨ ꯏꯃꯥꯒꯤ ꯃꯃꯧ ꯑꯣꯏꯅ ꯄꯨꯔꯛꯇꯨꯅ
इमागी सेवा सोयना तौहलनी तौहलगदौनी इमा इमा पेले इसागी वहाई ताबदने हराउबना पोकलिनी इमादे होइमा अदो ngaiko nupido masak matausu lam yawni henba makai phajaisu hairi ado madu nupa topaga koiram loidrane मीने कोई हाइदुना तामनरम लोइद्रने इमा मीने बुदि यामना पामी तानबनी नुपासिंगना अदुबो मादिने नुपासिंगदुदा मिचिना हन्ना फाव येंगदबनी अदुना करिसु महाक अतोप नुपादि कोइरम लोइ खंगनरमु अतोप कनामा ओ फै अदुम हाइना तौरबदी हाइरिसिनदी इमा ओइबिदो मसक निंथीबत नतना मबुक्सिल सिंगी मथमोइ लोइ हाइबनीने याम समजै ताकपनीने होइमा अदुमाइना खलबसु याय मी फब चंबा अदुनबो मंगोंदा हाइरकप नुपा लाखसिंगदो हुंदोकलमदुना अइना हाइबदा यारकलिबसिनीमा ओ इमा ओइदुबदो यामना फरमगदबो माली अदुदी इसागी वतासिना ताकपदे होइमा फैबो यामना ओ फरे मदुगी नुपी मचादुमा युमसिदा लाखलदुना मवैरबदी युमसिगी इमुंगसिगी लाइरेंबी मखोंग पांदुना चंगलकपगा चप मानरे मानदौरबनी होइमा अदमना खलबसु यारपोनिदा नत्रा मानी इसाना हाइरिबा मगुनसिंगदो असेंगबा मक चेनबा ओइरमलबदी मदो लाइरेंबी ओइरबनीको अदुगुबदी चेनबनीमा मादी चेनबनी फरे मदुदी यामना अदमना तोंबा ममा मसा अनिदो वारी कयानी नुंगाइना वखल मोमोन नोकना सानरिबा हराव तयाम लेजबा इमुंगनी तोंबो होइगिसी यामना मक हेक लेत्रबा मक्सु अरैबा खरदुना पेंथोकना नुंगाइ थोकना हिंगबा ngamba तोंबो होइगी इमुंगनी अयुक्तुनी निंगथीदो ममा इबेमना दुकान चटलु हाइना थारकपनी निंगथीदो दुकान थोरकली माने हेक थोरकपगा नुपा अमगे हेक मायोकनदुना थेंगनरे नुपादो अतै कना नत्ते मंगोंदा यामना कन्ना मखे गिरी तक्तुना हाइरिबा नुपा सेंजाव पाइबा अहल ओइरप तौबा इबो पिसक्तुनी इबो पिसक्ति नुंथी उबदा यामना हराउजदना ओ थोकपदी थोरकलेदना ngaside खंगनी वादो हाइरगा प्रप्रप संसिलक्तुना लक्लमी अदुगा हाय निंथी नंगबो आइना ngairakलिसि कुइरे याम साथीना कुइरबनिको निंथीना अस ताइबो पिसा करिनो तौरिसिबो अस चही मतांगदुगा तौरिदुबु करिनो हाइबा ओ खंगदे आई अमता खंगदे आइगी वा हाइबु आइना नंग पामी नंगसे आइगी ओइनिंगी आइदी हनुबदा लेबदि ngमोइ तल्ले लेनिंगदे पामजदि ए आई हनुरे हाइदी कनाना हाइरिबा नंगोंदा हनुरिबदुबु उबदा हाइरिनी हनुद्री कराइदगी हनुबनो अस तानिंगदेसे ताइबो पिसक अयमते तानिंगदे हाय निंथी नंगबु मुंगना वखल तौजौ अइंगोंदा लेरदी नंग साथी नुंगाइदोइ जानी मसी मदि खंगजौ निंथीना कया नुंगाइगे नुंगाइरोइ तो तंजैदि ngमलोइ ngमजरोइ तल्ले लेजनिंगदे सुंगले हेक लेजनिंगदे निंथी नंगबु नंगइंगोंदा लेरबदी सना लुपा मयामना पिक थन्ना योमदुना हिंदौरिबनी सनागी खोंजी फाउबा सीदौरिबनीने नंगबु निंथी ओ पामजदे सुंपाम हे पामजद्रे ओ निंथी नंगबु अइना हाइबसे ताउदा ताजौदा अइना हाइसे नंगबो याउदा ए ताइबो बिसा कानादे हंदोसी आई चटके थोमुक्ता आई चटकेबा इमाने इबु दुकान चलु हाइना थारकपनी अदुगा थोंगासिदा अइना मो लमदनदुना लेथोइ तौरिसि अइनेको आई सोइदना इमागी मिचै ताबा तारिमी करीनो मे अइगा वरी सबबु करीगी मिचैनो अस ताइबो पिसा नंग सेंथोकना हाइनरोइदोरिदा आइदे हाइननबा तौ अखोयनी नुसिनरसि कोइनरसि लुहोंगसि हाइबनि नंगबो निंथेना हंतक मुक्ति साउरीबो खोंफमदा हाइरक्लमिदो ओ ताइबो बिसकनने याम लुहोंगनिंगगने चलो आ लफु मखोंदगी हेलोइ नुपी फारगा ओइना लुहोंगो ताइबो पिसक्ति अदुनसु हेना चाननी पक्सदोइनी इबो पिसकना अइदी हेलोइ पामिसु हाइदना नंगबु पामी नंगबु नुसी अइगी ओइनिंगे हाइदना हाइबनिने अतै हाइबा नते ओ पामिनो पामिरकदो अइनि ताइबु पिसकपु पामजदेको पामदे नुसिदबना
ꯑꯣ ꯅꯤꯡꯊꯤ ꯅꯪꯕꯨ ꯌꯥꯎꯗ ꯅꯪ ꯑꯩꯒ ꯂꯩꯔꯕꯗꯤ ꯌꯥꯝꯅ ꯅꯨꯡꯉꯥꯏꯗꯣꯏꯅꯤꯗ ꯑꯁ ꯇꯥꯏꯕꯣ ꯄꯤꯁꯥ ꯑꯩ ꯆꯠꯀꯦꯀꯣ ꯍꯟꯗꯣꯛꯁꯦ ꯑꯩ ꯆꯠꯂꯒꯦ ꯅꯤꯡꯊꯤꯗꯣ ꯏꯕꯣ ꯄꯤꯁꯛꯇꯒꯤ ꯈꯖꯤꯛ ꯅꯥꯊꯩꯔꯛꯂꯒ ꯊꯣꯔꯛꯇꯨꯅ ꯃꯈꯣꯛꯗꯣ ꯒꯝ ꯒꯝ ꯌꯥꯡꯅ ꯊꯥꯡꯗꯨꯅ ꯗꯨꯀꯥꯟ ꯑꯗꯣꯝꯗ ꯑꯣꯏꯅ ꯄ꯭ꯔꯞ ꯆꯠꯈ꯭ꯔꯦ ꯏꯕꯣ ꯄꯤꯁꯛꯇꯤ ꯈꯣꯟꯖꯦꯜ ꯑꯗꯣ ꯍꯧꯔꯤ ꯂꯥꯎꯗꯨꯅ ꯂꯩꯍꯧꯏ ꯍꯥꯏ ꯅꯤꯡꯊꯤ ꯑꯩꯗꯤ ꯈꯪꯗꯦ ꯍꯥꯏꯔꯤꯁꯤꯅꯤꯀꯣ ꯑꯩꯗꯤ ꯅꯪ ꯄꯥꯝꯃꯤ ꯅꯪꯁꯦ ꯑꯩꯒꯤ ꯑꯣꯏꯔꯅꯤ ꯑꯣꯏꯗꯕ ꯌꯥꯗ꯭ꯔꯦ ꯅꯪ ꯑꯩꯅ ꯂꯧꯔꯣꯏꯗꯣꯏꯅꯤꯀꯣ ꯂꯧꯗꯕ ꯌꯥꯗ꯭ꯔꯦ ꯅꯪ ꯑꯩꯒꯤ ꯑꯣꯏꯗꯕ ꯌꯥꯗ꯭ꯔꯦꯍꯦ ꯅꯤꯡꯊꯤ ꯏꯕꯣ ꯄꯤꯁꯛ ꯋꯥꯍꯩ ꯈꯔꯗꯣ ꯍꯥꯏꯔꯒ ꯃꯇꯨꯡꯗ ꯋꯥꯈꯜ ꯑꯗꯨꯗ ꯌꯥꯝ ꯁꯥꯊꯤꯅ ꯅꯨꯡꯉꯥꯏꯅ ꯃꯣꯟꯗꯥ ꯑꯃꯗ ꯏꯁꯩꯒ ꯉꯪꯂꯒ ꯆꯠꯈ꯭ꯔꯦ ꯁꯦꯡꯅ ꯏꯕꯣ ꯄꯤꯁꯛꯅꯗꯤ ꯅꯤꯡꯊꯤꯁꯦ ꯈꯣꯏꯗꯥꯗꯨꯅ ꯌꯥꯝ ꯄꯥꯝꯖꯔꯕꯅꯤ ꯏꯕꯣ ꯄꯤꯁꯛꯁꯤ ꯃꯔꯜ ꯃꯊꯨꯝꯗ ꯋꯥꯠꯇꯦ ꯁꯦꯜ ꯊꯨꯝ ꯑꯗꯨꯛꯀꯤ ꯃꯇꯤꯛ ꯌꯥꯝꯅ ꯄꯥꯏ ꯃꯈꯣꯏꯒꯤ ꯂꯧꯁꯥ ꯀꯩꯀꯥ ꯃꯁꯤꯡ ꯊꯤꯉꯝꯗꯅ ꯂꯩ ꯏꯕꯣ ꯄꯤꯁꯛ ꯆꯍꯤ ꯈꯖꯤꯛꯇꯤ ꯂꯩꯁꯜꯂꯤ ꯑꯗꯨꯕꯨ ꯍꯧꯖꯤꯛ ꯐꯥꯎꯕ ꯃꯍꯥꯛ ꯅꯨꯄꯤ ꯊꯤꯗ꯭ꯔꯤ ꯅꯤꯡꯊꯤꯕꯨ ꯑꯗꯨꯝ ꯂꯨꯝꯗꯨꯅ ꯂꯩꯔꯤꯕꯅꯤ ꯌꯨꯝꯕꯥꯟꯕꯒꯤ ꯆꯍꯤ ꯍꯦꯜꯂ ꯐꯥꯎꯕꯗ ꯅꯨꯃꯤꯠ ꯈꯔꯅꯤꯒꯤ ꯃꯇꯨꯡꯗꯅꯤ ꯉꯁꯤ ꯑꯁꯤꯗꯤ ꯅꯤꯡꯊꯤ ꯑꯃꯗꯤ ꯇꯣꯝꯕ ꯃꯈꯣꯏ ꯑꯅꯤꯗꯣ ꯃꯐꯝ ꯑꯃꯗ ꯊꯦꯡꯅꯗꯨꯅ ꯎꯅꯔꯒ ꯋꯥꯔꯤ ꯁꯥꯟꯅꯔꯝꯃꯤ ꯅꯤꯡꯊꯤꯅ ꯇꯥꯃꯣ ꯑꯩꯈꯣꯏ ꯑꯅꯤꯁꯤꯕꯨ ꯀꯔꯝ ꯀꯥꯟꯗ ꯑꯩꯈꯣꯏ ꯑꯅꯤꯒꯤ ꯅꯨꯡꯁꯤ ꯄꯟꯊꯨꯡꯗꯨꯅ ꯌꯧꯔꯒꯕꯅꯣ ꯇꯧꯔꯤꯁꯦ ꯇꯣꯝꯕꯅ ꯅꯣꯛꯃꯤ ꯇꯧꯗꯨꯅ ꯑꯗꯨꯒꯤꯕꯨ ꯀꯔꯤꯅꯣ ꯅꯨꯡꯁꯤ ꯄꯟꯊꯨꯡ ꯍꯥꯏꯕꯗꯨꯗꯤ ꯑꯩꯈꯣꯏ ꯑꯅꯤꯒꯤ ꯃꯥꯡꯗ ꯇꯥꯗꯨꯅ ꯂꯩꯔꯕꯁꯤꯗꯤ ꯀꯔꯤꯒꯤ ꯅꯪꯅ ꯋꯥꯔꯤꯕꯅꯣ ꯅꯤꯡꯊꯤ ꯈꯪꯗꯦ ꯇꯥꯃꯣ ꯑꯩꯒꯤ ꯊꯃꯣꯏꯁꯦ ꯄꯪꯋꯥꯗ ꯋꯥꯏ ꯇꯧꯔꯤꯁꯦ ꯀꯔꯣꯝꯗꯒꯤꯅꯣ ꯈꯪꯗꯅ ꯅꯨꯄꯥ ꯃꯌꯥꯝ ꯑꯃꯁꯨ ꯂꯝꯐꯩꯅꯤ ꯑꯩꯉꯣꯟꯗ ꯏꯃꯥꯡꯁꯤꯗ ꯐꯩꯖꯤꯜꯂꯛꯂꯤꯕ ꯁꯤꯕꯨ ꯀꯔꯝ ꯇꯧꯒꯗꯕꯅꯣ ꯈꯪꯗ꯭ꯔꯦ ꯃꯈꯣꯏ ꯃꯌꯥꯝꯅ ꯑꯌꯦꯠꯄ ꯄꯤꯕꯁꯤꯗꯤ ꯀꯤꯕꯕꯨ ꯄꯣꯛꯂꯤ ꯑꯩꯗꯤ ꯇꯣꯝꯕꯅ ꯀꯔꯤꯒꯤ ꯑꯀꯤꯕ ꯄꯣꯛꯂꯤꯕꯅꯣꯅꯦ ꯅꯪꯅ ꯐꯠꯇꯦ ꯃꯗꯨ ꯇꯧꯒꯅꯨ ꯄꯣꯛꯀꯅꯨꯀꯣ ꯑꯀꯤꯕ ꯀꯔꯤꯁꯨ ꯃꯈꯣꯏꯅ ꯇꯧꯕ ꯉꯝꯂꯣꯏ ꯀꯔꯤꯝꯇ ꯅꯪꯒꯤꯗꯃꯛꯇꯤ ꯑꯩ ꯑꯃ ꯏꯆꯥꯎ ꯆꯥꯎꯅ ꯂꯩꯔꯤꯕꯁꯤꯗꯤ ꯅꯤꯡꯊꯤ ꯈꯪꯗꯦ ꯇꯧꯔꯤꯁꯤ ꯇꯥꯃꯣ ꯊꯣꯡꯒꯥꯜ ꯐꯥꯎꯕ ꯊꯣꯛꯄꯁꯦ ꯏꯅꯤꯡꯇꯝꯅ ꯊꯣꯛꯄ ꯐꯪꯗ꯭ꯔꯦ ꯅꯨꯄꯥꯁꯤꯡꯁꯤꯅ ꯏꯃꯥꯡꯗ ꯌꯦꯞꯄꯤꯔꯤꯕ ꯅꯨꯡꯁꯤ ꯐꯣꯡꯂꯤꯔꯤꯕ ꯑꯩ ꯇꯧꯐꯝ ꯈꯪꯗꯦ ꯍꯥꯏꯐꯝ ꯈꯪꯗꯦ ꯇꯥꯃꯣ ꯅꯣꯛꯃꯤ ꯇꯧꯗꯨꯅ ꯇꯣꯝꯕꯅ ꯑꯃꯨꯛꯁꯨ ꯑꯗꯨꯒꯤꯕꯨꯗꯤ ꯑꯩꯒꯤ ꯅꯤꯡꯊꯤꯁꯤ ꯃꯁꯛ ꯃꯇꯧ ꯐꯖꯕꯤ ꯄꯨꯡꯍꯦꯟ ꯍꯦꯟꯕꯤ ꯍꯥꯏꯗꯣ ꯑꯣꯏꯕꯒꯤꯅꯤ ꯇꯥꯟꯅꯖꯁꯅꯨ ꯅꯨꯄꯥ ꯂꯤꯁꯤꯡꯅ ꯃꯃꯜꯗꯣ ꯌꯥꯝ ꯀꯥꯍꯜꯂꯨ ꯑꯁ ꯑꯩ ꯄꯥꯝꯖꯗꯦ ꯃꯃꯜ ꯀꯥꯕꯒ ꯁꯨꯡꯄꯥꯝ ꯄꯥꯝꯖꯗ꯭ꯔꯦ ꯀꯔꯤꯒꯤ ꯈꯪꯗꯦ ꯆꯠꯂꯨ ꯑꯗꯣ ꯅꯤꯡꯊꯤ ꯅꯪ ꯅꯨꯄꯥꯁꯤꯡꯗꯨꯅ ꯍꯥꯏꯔꯛꯄꯗ ꯄꯪꯊꯛꯈꯤꯅꯨ ꯑꯩꯕꯨꯗꯤ ꯀꯥꯎꯊꯣꯛꯄꯤꯒꯅꯨ ꯑꯩ ꯑꯃ ꯂꯩꯔꯤ ꯍꯥꯏꯁꯦ ꯅꯤꯡꯁꯤꯡꯕꯤꯌꯨꯀꯣ ꯃꯣꯏꯅ ꯅꯉꯣꯟꯗ ꯅꯨꯡꯁꯤ ꯄꯥꯝꯃꯤ ꯍꯥꯏꯅ ꯐꯣꯡꯗꯣꯛꯂꯛꯄ ꯃꯇꯝ ꯑꯗꯨꯗ ꯍꯣꯏ ꯑꯗꯨꯒꯤꯕꯨ ꯀꯩꯅꯣ ꯑꯩꯅꯦ ꯅꯨꯄꯥꯁꯤꯡꯗꯨꯅ ꯑꯩꯉꯣꯟꯗ ꯄꯩꯁꯥ ꯎꯠꯇꯨꯅ ꯃꯔꯜ ꯃꯊꯨꯝ ꯎꯠꯇꯨꯅ ꯍꯥꯏꯔ ꯐꯥꯎꯕꯗꯅꯦ ꯌꯥꯗꯦ ꯌꯥꯕꯤꯕ ꯅꯠꯇꯦ ꯑꯩꯅ ꯂꯦꯞꯈꯤꯕ ꯑꯃꯗ ꯑꯗꯨꯝ ꯂꯦꯞꯀꯦ ꯍꯥꯏꯅ ꯈꯜꯂꯤ ꯆꯒꯠ ꯇꯧꯒꯦ ꯍꯥꯏꯕꯒꯤ ꯋꯥꯈꯜ ꯂꯩꯇꯦ ꯑꯩꯉꯣꯟꯗ ꯇꯧꯁꯨ ꯇꯧꯔꯣꯏ ꯑꯩꯗꯤ ꯇꯧꯔꯣꯏꯌꯦ ꯇꯥꯃꯣ ꯑꯗꯨꯃꯛꯅꯤ ꯑꯩꯅ ꯄꯥꯝꯂꯤꯕꯁꯨ ꯑꯩꯁꯨ ꯆꯒꯠ ꯇꯧꯗꯦ ꯇꯧꯁꯨ ꯇꯧꯔꯣꯏ ꯑꯗꯣ ꯇꯥꯃꯣ ꯍꯥꯏꯌꯨ ꯅꯤꯡꯊꯤ ꯑꯩꯈꯣꯏ ꯑꯅꯤ ꯀꯔꯝ ꯀꯥꯟꯗ ꯀꯔꯝꯕ ꯃꯇꯝꯗ ꯂꯨꯍꯣꯡꯁꯤ ꯍꯥꯏꯔꯤꯅꯣꯕ ꯑꯩꯗꯤ ꯇꯥꯃꯣꯒꯤ ꯃꯅꯥꯛꯇ ꯂꯩꯗꯨꯅ ꯇꯥꯃꯣꯒꯤ ꯃꯥꯒꯤ ꯁꯦꯕꯥ ꯃꯇꯣꯟꯂꯣꯝꯗ ꯇꯧꯅꯤꯡꯂꯦ ꯑꯁ ꯑꯗꯨꯒꯤꯕꯨ ꯀꯩꯅꯣ ꯇꯧꯔꯗꯧꯅꯤ ꯏꯀꯨꯏ ꯀꯨꯏꯗꯅ ꯑꯗꯨꯒꯤꯅꯤ ꯅꯪ ꯀꯔꯤꯃꯠꯇ ꯋꯥꯔꯨꯅꯨ ꯅꯤꯡꯊꯤ ꯉꯥꯏ ꯉꯝꯗ꯭ꯔꯦ ꯃꯤꯀꯨꯞꯇꯣ ꯑꯩꯗꯤ ꯄꯥꯈꯠꯄꯁꯨ ꯄꯣꯛꯂꯦ ꯀꯔꯤꯒꯤ ꯀꯔꯤꯒꯨꯝꯕ ꯀꯅꯥꯒꯨꯝꯕ ꯇꯝꯊꯤꯕ ꯅꯨꯄꯥ ꯑꯃ ꯂꯥꯛꯇꯨꯅ ꯑꯩꯕꯨ ꯐꯥꯗꯨꯅ ꯄꯨꯈꯤꯒꯗ꯭ꯔꯥ ꯇꯥꯃꯣ ꯅꯪꯒ ꯂꯥꯞꯅꯔꯗ꯭ꯔꯥ ꯍꯥꯏꯅ ꯍꯦꯛ ꯏꯁꯥꯁꯤꯗ ꯑꯀꯤꯕ ꯐꯥꯎꯏ ꯄꯣꯛꯑꯦ ꯑꯃꯨꯛ ꯑꯗꯨꯒꯤꯃꯨꯛ ꯅꯪꯅ ꯀꯤꯔꯤꯕ ꯀꯤꯔꯨꯅꯨꯁꯦ ꯀꯔꯤꯝꯇ ꯈꯜꯂꯨꯅꯨ ꯑꯗꯨꯒꯤꯗꯤ ꯑꯩ ꯂꯩꯔꯤꯕꯁꯤꯗꯤ ꯍꯣꯏ ꯆꯤꯡꯅꯕꯗꯤ ꯄꯣꯛꯇꯦ ꯑꯁꯨꯝ ꯏꯊꯟꯇ ꯄꯥꯈꯠꯆꯕꯩ ꯋꯥꯅꯤ ꯄꯥꯈꯠꯄꯗꯣ ꯄꯣꯛꯀꯅꯨ ꯀꯔꯤꯁꯨ ꯍꯣꯏ ꯇꯥꯃꯣ ꯑꯗꯣꯝꯅ ꯇꯣꯝꯕ ꯑꯃꯗꯤ ꯅꯤꯡꯊꯤ ꯃꯈꯣꯏ ꯑꯅꯤꯗꯣ ꯐꯅ ꯀꯨꯏꯅ ꯏꯪꯅ ꯋꯥꯔꯤ ꯅꯨꯡꯁꯤꯕ ꯀꯌꯥ ꯁꯥꯔꯗꯨꯅ ꯂꯩꯔꯛꯂꯤ ꯐꯅ ꯀꯨꯏꯅ ꯏꯪꯅ ꯋꯥꯔꯤ ꯁꯥꯟꯅꯔꯕ ꯃꯇꯨꯡꯗ ꯑꯅꯤꯗꯣ ꯍꯟꯅꯔꯁꯤ ꯍꯥꯏꯅ ꯇꯧꯅꯔꯛꯂꯦ ꯅꯤꯡꯊꯤ ꯅꯪ ꯐꯖꯅ ꯍꯟꯈ꯭ꯔꯣꯀꯣ ꯑꯩꯁꯨ ꯆꯪꯂꯒꯦ ꯌꯨꯝꯗ ꯏꯃꯥ ꯃꯁꯥ ꯉꯝꯍꯧꯗꯕꯅꯤ ꯑꯣ ꯍꯣꯏ ꯆꯪꯂꯣ ꯑꯗꯨꯗꯤ ꯑꯩꯁꯨ ꯆꯪꯈ꯭ꯔꯒꯦ ꯇꯥꯃꯣ ꯆꯠꯂꯣ ꯑꯗꯣ ꯑꯩꯅ ꯍꯥꯏꯕꯗꯣ ꯀꯨꯏꯍꯜꯂꯅꯨꯀꯣ ꯀꯨꯏꯍꯜꯂꯒꯨꯝꯁꯤ
ꯇꯣꯝꯕꯅ ꯅꯣꯛꯃꯤ ꯀꯨꯏꯔꯔꯣꯏ ꯏꯕꯥꯅꯤꯒꯤ ꯄꯟꯊꯨꯡ ꯑꯗꯨꯅꯦꯕ ꯆꯪꯂꯣ ꯍꯟꯖꯤꯟꯖꯔꯣ ꯑꯗꯣꯝꯅ ꯅꯤꯡꯊꯤ ꯑꯃꯗꯤ ꯇꯣꯝꯕ ꯑꯅꯤꯗꯣ ꯃꯐꯝ ꯑꯗꯨꯗꯒꯤ ꯀꯥꯏꯅꯔꯛꯂꯦ ꯇꯣꯝꯕ ꯇꯞꯅ ꯁꯣꯟꯖꯩ ꯇꯨꯃꯤꯟ ꯃꯗꯣꯝꯇ ꯅꯤꯡꯊꯤꯁꯦ ꯇꯣꯝꯕ ꯑꯩꯒꯤꯗꯃꯛ ꯂꯦꯞꯄ ꯐꯥꯎꯕꯗꯤ ꯑꯗꯨꯝ ꯂꯦꯞꯄꯤꯕ ꯖꯥꯠꯅꯤꯗꯅ ꯑꯩꯅ ꯏꯊꯟꯇ ꯄꯥꯈꯠꯆꯔꯨꯕꯗꯣ ꯃꯗꯨꯃꯛꯇꯤ ꯑꯣꯏꯔꯝꯗ꯭ꯔꯦꯗꯅ ꯐꯔꯦ ꯍꯥꯏꯕꯁꯨ ꯍꯥꯏꯕꯅꯤ ꯅꯤꯡꯊꯤꯅ ꯑꯩ ꯄꯨꯁꯤꯟꯅꯕ ꯇꯧꯔꯒꯦ ꯂꯨꯍꯣꯡꯅꯕ ꯇꯧꯔꯒꯦ ꯀꯥꯟꯅꯗꯦ ꯇꯣꯝꯕ ꯁꯨꯃꯨ ꯅꯣꯛꯂꯒ ꯋꯥꯍꯩꯁꯤꯡꯗꯣ ꯁꯣꯜꯂꯗꯨꯅ ꯃꯥꯒꯤ ꯌꯨꯝꯂꯣꯝꯗ ꯍꯜꯂꯛꯂꯝꯃꯤ ꯃꯇꯧ ꯑꯁꯨꯝꯅ ꯊꯥꯕꯨꯝ ꯈꯔ ꯍꯧꯖꯤꯟꯈ꯭ꯔꯤꯕ ꯊꯥꯕꯨꯝ ꯈꯔ ꯑꯗꯨꯗ ꯇꯣꯝꯕ ꯑꯃꯗꯤ ꯅꯤꯡꯊꯤ ꯃꯈꯣꯏ ꯑꯅꯤꯁꯨ ꯂꯨꯍꯣꯡ ꯀꯩꯍꯣꯡꯕꯒꯤ ꯊꯕꯛꯇꯨ ꯂꯣꯏꯁꯤꯟꯈ꯭ꯔꯦ ꯁꯈꯤ ꯃꯥꯁꯨ ꯃꯃꯧ ꯂꯥꯛꯄꯗꯒꯤ ꯌꯥꯝꯅ ꯍꯔꯥꯎꯖꯔꯦ ꯑꯃꯗꯤ ꯏꯃꯨꯡꯗꯣ ꯌꯥꯝ ꯅꯨꯡꯉꯥꯏꯅ ꯏꯪꯅ ꯆꯤꯛꯅ ꯄꯥꯜꯂꯛꯂꯦ ꯅꯨꯡꯊꯤꯜꯒꯤ ꯃꯇꯝꯗꯨꯅꯤ ꯁꯈꯤ ꯃꯃꯧꯒꯤ ꯃꯅꯥꯛꯇ ꯂꯥꯛꯇꯨꯅ ꯏꯃꯧ ꯏꯕꯦꯝꯃ ꯅꯤꯡꯊꯤꯁꯨ ꯃꯣꯂꯤ ꯑꯗꯨꯃꯛ ꯈꯨꯝꯂꯛꯏ ꯍꯥꯏꯕꯤꯌꯣ ꯏꯃꯥ ꯅꯃꯧ ꯇꯥꯏꯌꯦ ꯅꯤꯡꯊꯤ ꯅꯨꯃꯤꯗꯥꯡ ꯋꯥꯏꯒꯤ ꯃꯇꯝꯁꯤꯗ ꯏꯃꯥꯁꯤ ꯆꯥ ꯊꯛꯅꯤꯡꯒꯨꯝ ꯂꯥꯛꯀꯨꯝ ꯇꯧꯏꯅꯦ ꯅꯤꯡꯊꯤꯅ ꯏꯃꯥ ꯆꯥ ꯊꯛꯅꯤꯡꯉꯦ ꯍꯥꯏꯔꯣ ꯑꯗꯨꯗꯤ ꯅꯃꯧ ꯂꯣꯟꯖꯔꯧꯔꯣ ꯏꯃꯥ ꯍꯣꯏꯅꯦ ꯏꯃꯥꯁꯤ ꯊꯛꯅꯤꯡꯉꯤꯅꯦ ꯍꯣꯏ ꯏꯃꯥ ꯑꯗꯨꯗꯤ ꯅꯃꯧ ꯂꯣꯜꯂꯛꯀꯦ ꯉꯥꯏꯍꯥꯛ ꯉꯥꯏꯕꯤꯔꯣ ꯍꯣꯏ ꯆꯠꯂꯣ ꯂꯣꯟꯊꯣꯛꯎꯔꯣ ꯍꯣꯏ ꯏꯃꯥ ꯅꯤꯡꯊꯤ ꯏꯃꯨꯡꯗ ꯂꯩꯔꯝꯕꯗꯒꯤ ꯆꯥꯛꯈꯨꯝ ꯑꯗꯣꯝꯗ ꯆꯠꯈꯤꯗꯨꯅ ꯆꯥ ꯂꯣꯟꯕ ꯍꯧꯒꯠꯈ꯭ꯔꯦ ꯁꯈꯤ ꯃꯥꯁꯨ ꯃꯥꯡꯒꯣꯜ ꯃꯆꯤ ꯑꯗꯨꯗ ꯇꯨꯃꯤꯟ ꯐꯝꯗꯨꯅ ꯃꯣꯃꯣ ꯅꯣꯛꯅ ꯂꯩꯈ꯭ꯔꯦ ꯅꯣꯛꯃꯤ ꯃꯆꯤꯟ ꯑꯗꯨꯗꯒꯤ ꯁꯣꯟꯖꯩ ꯁꯈꯤ ꯑꯗꯣ ꯁꯤ ꯍꯦꯛ ꯉꯥꯏꯗꯅ ꯏꯃꯧ ꯂꯥꯛꯄꯒꯤ ꯅꯨꯡꯉꯥꯏꯕ ꯀꯥꯟꯅꯕ ꯍꯥꯏꯕꯗꯣ ꯅꯨꯡꯉꯥꯏꯔꯦ ꯁꯈꯤ ꯅꯣꯛꯃꯤ ꯇꯧ ꯐꯝꯗꯨꯅ ꯂꯩꯈ꯭ꯔꯦ ꯁꯣꯝꯗꯒꯤ ꯅꯤꯡꯊꯤ ꯃꯥꯁꯨ ꯆꯥꯗꯣ ꯂꯣꯟꯕ ꯈꯣꯠꯄ ꯂꯣꯏꯅ ꯂꯣꯏꯔꯗꯨꯅ ꯄꯨꯊꯣꯔꯛꯂꯦ ꯃꯃꯥꯒꯤ ꯃꯅꯥꯛ ꯑꯗꯣꯝꯗ ꯆꯥꯗꯣ ꯍꯥꯏꯗꯨꯅ ꯃꯃꯥꯒꯤ ꯃꯅꯥꯛꯇ ꯊꯝꯂꯒ ꯍꯥꯏꯔꯛꯂꯦ ꯏꯃꯥ ꯆꯥꯁꯤꯗ ꯂꯩꯖꯔꯦ ꯊꯛꯄꯤꯔꯣ ꯆꯥꯅꯕ ꯀꯕꯣꯛꯁꯨ ꯌꯥꯎꯔꯤꯕꯅꯤ ꯐꯔꯦ ꯊꯝꯂꯣ ꯍꯣꯏ ꯏꯃꯥ ꯁꯈꯤ ꯃꯈꯥ ꯇꯥꯔꯛꯏ ꯑꯗꯣ ꯀꯩꯅꯣ ꯅꯪꯗꯤ ꯊꯛꯂꯣꯏꯗꯕ꯭ꯔꯣ ꯆꯥꯁꯤꯕꯨ ꯏꯃꯧ ꯏꯕꯦꯝꯃ ꯏꯃꯥ ꯅꯃꯧꯗꯤ ꯊꯛꯅꯤꯡꯗꯤꯌꯦ ꯀꯩꯁꯨ ꯑꯗꯨꯅ ꯊꯛꯂꯒꯨꯝꯒꯦ ꯑꯣ ꯐꯔꯦ ꯑꯗꯨꯗꯤꯅꯦ ꯊꯛꯂꯨꯔꯅꯨꯗꯣ ꯑꯗꯣ ꯏꯃꯥꯒ ꯁꯨꯝ ꯐꯝꯂꯒ ꯋꯥꯔꯤ ꯇꯧꯁꯤ ꯐꯝꯃꯨ ꯆꯥꯅꯕ ꯀꯕꯣꯛ ꯃꯨꯔꯤꯁꯦ ꯆꯥꯁꯤꯂꯥꯎ ꯍꯣꯏ ꯏꯃꯥ ꯅꯤꯡꯊꯤꯁꯨ ꯁꯈꯤꯒꯤ ꯃꯅꯥꯛꯇ ꯐꯝꯊꯔꯛꯂꯦ ꯁꯈꯤꯅ ꯅꯪꯕꯨ ꯁꯤꯗ ꯂꯩꯕꯁꯦ ꯀꯝꯗꯧꯒꯦ ꯅꯨꯡꯉꯥꯏꯕ꯭ꯔꯣ ꯏꯃꯧ ꯏꯕꯦꯝꯃ ꯍꯩꯅꯕ꯭ꯔꯣ ꯍꯩꯅꯩꯗ ꯌꯥꯝꯅ ꯅꯨꯡꯉꯥꯏꯌꯦ ꯏꯃꯥ ꯑꯩꯗꯤ ꯑꯣ ꯌꯥꯝꯅꯕꯨ ꯐꯔꯦ ꯏꯃꯧꯗꯤ ꯁꯛꯅ ꯁꯛ ꯐꯖꯕꯅꯦ ꯊꯕꯛ ꯇꯧꯕꯅ ꯏꯆꯨ ꯇꯥꯔꯤꯕ ꯅꯨꯡꯁꯤꯈ꯭ꯔꯦ ꯏꯃꯧꯁꯦ ꯏꯟꯊꯣꯛꯅ ꯑꯩꯅ ꯍꯦꯛ ꯄꯥꯝꯖꯕ ꯑꯩꯒꯤ ꯈꯨꯠ ꯆꯥꯕꯤ ꯏꯃꯧ ꯍꯥꯏꯕꯗꯣ ꯑꯣꯏꯔꯕꯅꯤꯀꯣ ꯅꯪꯅ ꯏꯃꯥꯅ ꯄꯪꯊꯥ ꯊꯥꯒꯠꯄꯤꯔꯦ ꯇꯧꯔꯤꯁꯦ ꯊꯥꯒꯠꯄꯒꯤ ꯋꯥ ꯅꯠꯇꯦꯅꯦ ꯑꯁꯦꯡꯕꯅꯤ ꯆꯥꯛ ꯏꯟꯁꯥꯡ ꯊꯣꯡꯕꯅ ꯍꯩꯔꯤꯕ ꯄꯦꯜꯂꯦ ꯏꯃꯧꯒꯤ ꯁꯦꯃꯥꯗ ꯏꯃꯥ ꯄꯦꯜꯂꯦ ꯏꯃꯥ ꯑꯗꯨꯕꯨꯅꯦ ꯏꯃꯧ ꯏꯕꯦꯝꯃ ꯏꯃꯥ ꯀꯔꯤꯒꯨꯝꯕ ꯈꯔꯗꯤ ꯍꯥꯏꯒꯦ ꯃꯁꯤ ꯅꯤꯡꯁꯤꯡꯉꯨꯀꯣ ꯅꯪꯅ ꯃꯇꯝ ꯈꯨꯗꯤꯡꯗ ꯀꯔꯤ ꯋꯥ ꯑꯣꯏꯔꯕꯅꯣ ꯍꯥꯏꯕꯤꯌꯣ ꯑꯗꯨꯝ ꯅꯃꯧꯗ ꯏꯃꯧ ꯏꯕꯦꯝꯃ ꯏꯃꯥ ꯍꯣꯏꯒꯤ ꯏꯃꯨꯡꯁꯦ ꯌꯥꯝ ꯂꯩꯕ ꯏꯃꯨꯡ ꯅꯠꯇꯦ ꯁꯨꯔ ꯅꯣꯝꯗꯨꯅ ꯆꯥꯕ ꯏꯃꯨꯡꯅꯤ ꯃꯔꯝ ꯑꯗꯨꯅꯅꯦ ꯏꯃꯨꯡꯒꯤ ꯅꯤꯡꯕ ꯊꯨꯡꯗꯕ ꯏꯃꯧꯒꯤ ꯄꯥꯝꯗꯕ ꯃꯤꯀꯨꯞ ꯂꯥꯛꯄꯁꯨ ꯌꯥꯏ ꯑꯗꯨꯕꯨꯅꯤ ꯏꯃꯧ ꯏꯕꯦꯝꯃ ꯃꯇꯝ ꯑꯗꯨꯗ ꯏꯃꯧꯅ ꯏꯃꯨꯡ ꯑꯁꯤꯕꯨ ꯍꯟꯊꯅ ꯌꯦꯡꯕꯤꯕ ꯍꯩꯅꯗꯕ ꯄꯣꯛꯄꯒꯤ ꯃꯍꯨꯠ ꯅꯈꯣꯏ ꯑꯅꯤ ꯍꯥꯏꯕꯗꯤ ꯏꯆꯥꯒ ꯄꯨꯟꯅ ꯍꯣꯠꯅꯃꯤꯟꯅꯗꯨꯅ ꯏꯃꯨꯡꯁꯦ ꯄꯨꯟꯅꯅꯕ ꯍꯤꯡꯅꯅꯕ ꯍꯣꯠꯅꯧꯀꯣ ꯅꯤꯡꯊꯤꯅ ꯅꯣꯛꯃꯤ ꯇꯧꯗꯨꯅ ꯍꯥꯏꯔꯛꯂꯝꯃꯤ ꯑꯗꯨꯒꯤꯗꯤ ꯏꯃꯥ ꯀꯔꯤꯁꯨ ꯈꯟꯕꯤꯒꯅꯨ ꯅꯃꯧ ꯀꯩꯗꯧꯅꯨꯡꯗ ꯑꯗꯨꯝꯅ ꯇꯧꯔꯨꯏ ꯏꯃꯨꯡꯁꯤꯒꯤ ꯃꯥꯡꯅꯕ ꯑꯃ ꯐꯥꯎꯕ ꯇꯧꯖꯔꯣꯏ ꯌꯨꯝꯁꯤꯒꯤ ꯏꯃꯨꯡꯁꯤꯒꯤ ꯆꯥꯎꯈꯠꯅꯕꯇ ꯍꯣꯠꯅꯖꯒꯦ ꯋꯥꯔꯕꯁꯨ ꯅꯨꯡꯉꯥꯏꯕꯁꯨ ꯍꯣꯠꯅꯖꯒꯦ ꯏꯃꯥ ꯑꯗꯨꯅꯤ ꯏꯃꯧ ꯍꯥꯏꯁꯤꯗꯤ ꯍꯣꯏ ꯏꯃꯥ ꯀꯔꯤꯁꯨ ꯈꯟꯒꯅꯨ ꯑꯗꯨꯒꯤꯗꯃꯛꯇꯗꯤ ꯅꯃꯧ ꯂꯩꯔꯤꯌꯦ ꯏꯃꯥ ꯈꯜꯂꯔꯣꯏꯒꯦ ꯏꯃꯥ ꯑꯗꯨꯅꯤ ꯃꯃꯧꯒꯤ ꯋꯥꯍꯩꯗ ꯁꯈꯤꯗꯣ ꯌꯥꯝ ꯄꯦꯟꯖꯈ꯭ꯔꯦ
ꯑꯗꯨꯝꯅ ꯑꯗꯨꯝ ꯏꯃꯨꯡꯗꯣ ꯌꯥꯝ ꯅꯨꯡꯁꯤ ꯆꯥꯟꯅꯅ ꯄꯥꯜꯂꯛꯂꯤ ꯃꯇꯝ ꯈꯔꯗꯤ ꯅꯣꯡꯃ ꯅꯣꯡꯃꯒꯤ ꯃꯇꯝꯁꯦ ꯁꯨꯝ ꯍꯧꯖꯤꯟꯈꯤꯕꯅ ꯊꯥꯕꯨꯝ ꯃꯁꯤꯡꯁꯨ ꯑꯁꯨꯝ ꯆꯠꯁꯤꯟꯈ꯭ꯔꯦ ꯍꯟꯗꯛꯀꯤ ꯃꯇꯥꯡ ꯑꯁꯤꯗ ꯇꯣꯝꯕ ꯍꯣꯏꯒꯤ ꯏꯃꯨꯡꯁꯤ ꯌꯥꯝꯅ ꯁꯥꯊꯤꯅ ꯋꯥꯕ ꯍꯥꯏꯕꯗꯣ ꯑꯣꯏꯔꯦ ꯇꯣꯝꯕꯁꯨ ꯃꯁꯥ ꯆꯤꯐꯦꯠ ꯅꯥꯗꯨꯅ ꯂꯩꯕ ꯃꯔꯝꯅ ꯃꯍꯥꯛ ꯆꯠꯊꯣꯛ ꯈꯣꯠꯇꯣꯛꯄꯁꯨ ꯀꯌꯥ ꯊꯣꯏꯅ ꯇꯧꯗ꯭ꯔꯦ ꯊꯕꯛ ꯃꯔꯝ ꯑꯗꯨꯅ ꯏꯃꯨꯡ ꯑꯗꯣ ꯑꯋꯥꯠꯄꯅ ꯄꯤꯛ ꯍꯦꯛ ꯊꯜꯂꯛꯄ ꯍꯥꯏꯕꯗꯣ ꯑꯣꯏꯔꯔꯦ ꯅꯤꯡꯊꯤꯅ ꯇꯣꯝꯕꯗ ꯃꯈꯣꯏ ꯇꯥꯃꯣ ꯀꯔꯝ ꯇꯧꯅꯤ ꯍꯧꯖꯤꯛ ꯆꯥꯛ ꯊꯣꯡꯅꯕꯒꯤ ꯆꯦꯡꯁꯨ ꯑꯃꯠꯇ ꯂꯩꯔꯝꯗ꯭ꯔꯦ ꯁꯤꯗꯤ ꯀꯃꯥꯏ ꯇꯧꯅꯤ ꯇꯥꯃꯣ ꯇꯣꯝꯕꯁꯨ ꯃꯁꯥ ꯉꯝꯗꯗꯨꯅ ꯍꯤꯞꯂꯒ ꯂꯩꯔꯤꯕꯅꯤ ꯍꯤꯞꯅ ꯑꯗꯨꯃꯛ ꯈꯨꯝꯂꯛꯂꯝꯃꯤ ꯀꯔꯝ ꯇꯧꯒꯅꯤ ꯑꯗꯨꯗꯤ ꯅꯤꯡꯊꯤ ꯆꯥꯗꯕꯗꯤ ꯌꯥꯔꯣꯏꯅꯦ ꯇꯧꯔꯤꯁꯦ ꯑꯗꯨꯅꯤ ꯇꯧꯔꯤꯁꯤ ꯈꯪꯗ꯭ꯔꯤ ꯍꯟꯗꯛꯀꯤ ꯃꯇꯥꯡꯁꯦ ꯏꯃꯨꯡꯁꯦ ꯃꯑꯣꯡ ꯑꯃꯗ ꯄꯨꯡꯑꯣꯟ ꯍꯦꯛ ꯑꯣꯟꯕ ꯍꯥꯏꯕꯗꯣ ꯑꯣꯟꯈ꯭ꯔꯦ ꯌꯥꯝ ꯁꯥꯊꯤꯅ ꯏꯃꯨꯡꯁꯦ ꯑꯩꯅ ꯊꯕꯛ ꯂꯦꯞꯄꯁꯤꯗ ꯇꯧꯔꯤꯕꯅꯤ ꯑꯅꯥꯕꯁꯤꯗ ꯐꯔꯕꯗꯤ ꯑꯃꯨꯛ ꯊꯕꯛ ꯆꯠꯄꯁꯦ ꯇꯧꯔꯒ ꯑꯃꯨꯛ ꯍꯥꯟꯅꯒꯨꯝ ꯅꯨꯡꯉꯥꯏꯅ ꯂꯩꯕ ꯌꯥꯔꯅꯤꯗ ꯍꯣꯏ ꯑꯗꯨꯕꯨꯗꯤ ꯆꯨꯝꯃꯦ ꯇꯥꯃꯣ ꯀꯥꯟꯅꯗꯦꯁꯤ ꯅꯤꯡꯊꯤ ꯅꯪ ꯏꯀꯥꯏꯔꯕꯁꯨ ꯏꯀꯥꯏꯅ ꯆꯥꯗꯕꯗꯤ ꯌꯥꯗꯦ ꯑꯗꯨꯅ ꯃꯃꯥꯡꯒꯤ ꯗꯨꯀꯥꯟꯗꯣ ꯃꯗꯨꯗꯒꯤ ꯆꯦꯡ ꯈꯔ ꯂꯧꯔꯨꯔꯣ ꯁꯦꯜ ꯌꯥꯎꯗꯕꯤꯗ ꯅꯤꯡꯊꯤꯗꯣ ꯇꯨꯃꯤꯟꯅ ꯉꯥꯏꯍꯥꯛ ꯂꯩꯈ꯭ꯔꯦ ꯑꯗꯨꯒ ꯃꯗꯨꯒꯤ ꯃꯇꯨꯡꯗ ꯃꯣꯂꯤ ꯇꯞꯅ ꯍꯥꯏꯔꯛꯂꯝꯃꯤ ꯍꯣꯏ ꯐꯔꯦ ꯑꯗꯨꯝ ꯇꯧꯔꯁꯤ ꯑꯗꯨꯗꯤ ꯑꯩ ꯆꯦꯡ ꯈꯔ ꯂꯧꯔꯨꯔꯒꯦ ꯗꯨꯀꯥꯟꯗꯒꯤ ꯇꯥꯃꯣ ꯆꯠꯂꯨꯔꯣ ꯐꯖꯅ ꯁꯤꯡꯒꯦ ꯀꯣꯟꯅ ꯍꯥꯏꯔꯝꯃꯨ ꯍꯣꯏ ꯐꯅꯤ ꯇꯥꯃꯣ ꯅꯤꯡꯊꯤꯗꯣ ꯊꯣꯛꯈ꯭ꯔꯦ ꯇꯣꯝꯕ ꯅꯨꯡꯉꯥꯏꯇꯅ ꯁꯣꯟꯖꯍꯧꯏ ꯑꯣꯟꯊꯣꯛꯅ ꯁꯥꯊꯤꯅ ꯑꯣꯜꯂꯤꯗꯀꯣ ꯍꯟꯗꯛꯀꯤ ꯃꯇꯥꯡꯁꯦ ꯑꯩꯅ ꯍꯦꯛ ꯍꯛꯆꯥꯡ ꯉꯝꯗꯅ ꯁꯤꯗ ꯄꯨꯡꯑꯣꯟ ꯑꯣꯟꯕ ꯍꯥꯏꯗꯣ ꯑꯣꯏꯈ꯭ꯔꯦ ꯇꯣꯝꯕ ꯃꯆꯤꯟꯅ ꯃꯨꯔꯨꯝ ꯁꯣꯜꯂꯒ ꯂꯩꯍꯧꯔꯤ ꯑꯗꯨꯃꯛ ꯅꯤꯡꯊꯤꯗꯣ ꯏꯀꯥꯏ ꯇꯟꯅ ꯃꯌꯨꯝꯗꯒꯤ ꯊꯣꯔꯛꯇꯨꯅ ꯃꯈꯣꯏꯒꯤ ꯈꯨꯟꯗꯨꯒꯤ ꯑꯣꯏꯅ ꯆꯥꯎꯅ ꯐꯝꯂꯤꯕ ꯗꯨꯀꯥꯟ ꯑꯗꯨꯗ ꯂꯥꯛꯂꯒ ꯃꯗꯨꯗꯒꯤ ꯆꯦꯡ ꯈꯔ ꯁꯦꯜ ꯌꯥꯎꯗꯅ ꯁꯣꯠꯇꯨꯅ ꯂꯧꯔꯝꯃꯤ ꯃꯗꯨ ꯂꯧꯔꯨꯔꯒ ꯍꯜꯂꯛꯄꯒꯤ ꯃꯇꯥꯡ ꯑꯗꯨꯗꯅꯤ ꯅꯤꯡꯊꯤꯅ ꯆꯠꯂꯤꯕ ꯑꯗꯨꯒꯤ ꯇꯨꯡꯂꯣꯝꯗꯒꯤ ꯅꯤꯡꯊꯤ ꯅꯠꯇ꯭ꯔꯣ ꯃꯁꯤꯕꯣ ꯅꯤꯡꯊꯤꯁꯨ ꯌꯦꯡꯂꯛꯏ ꯑꯗꯨꯒ ꯇꯥꯏꯕꯨꯁꯥ ꯍꯩꯃꯥ ꯅꯤꯡꯊꯤ ꯅꯪꯗꯤ ꯀꯗꯥꯏꯗ ꯆꯠꯂꯨꯔꯤꯕꯅꯣ ꯇꯞꯂꯤ ꯅꯤꯡꯊꯤ ꯏꯀꯥꯏꯅ ꯀꯩꯅꯣꯅꯦ ꯑꯩꯗꯣ ꯆꯦꯡ ꯂꯩꯔꯨꯕꯅꯤ ꯑꯣ ꯀꯔꯤꯅꯣ ꯅꯪꯕꯨ ꯌꯥꯝ ꯋꯥꯔꯕ꯭ꯔꯣ ꯅꯁꯛꯀ ꯌꯥꯝ ꯃꯣꯜꯂꯝꯃꯤ ꯅꯤꯡꯊꯤ ꯅꯪꯁꯦ ꯍꯟꯗꯛꯇꯤ ꯀꯩꯁꯨ ꯇꯧꯗꯤꯌꯦ ꯋꯥꯗꯦꯗ ꯅꯤꯡꯊꯤ ꯇꯨꯃꯤꯟꯅ ꯂꯩ ꯏꯕꯣꯄꯤꯁꯛꯅ ꯑꯃꯨꯛ ꯑꯗꯣ ꯅꯤꯡꯊꯤ ꯑꯩꯗꯤ ꯅꯪꯕꯨ ꯍꯧꯖꯤꯛꯁꯨ ꯅꯨꯡꯁꯤꯔꯤꯌꯦ ꯄꯥꯝꯂꯤꯌꯦ ꯅꯤꯡꯊꯤ ꯀꯔꯤꯅꯣ ꯍꯥꯏꯔꯤꯗꯨꯕꯨ ꯇꯥꯏꯕ ꯄꯤꯁꯛ ꯑꯩꯁꯦ ꯃꯧ ꯑꯣꯏꯔꯕꯅꯤ ꯅꯤꯡꯊꯤ ꯅꯪꯅ ꯃꯧ ꯑꯣꯏꯔꯕꯁꯨ ꯑꯩꯗꯤ ꯅꯪꯕꯨ ꯅꯨꯡꯁꯤ ꯑꯗꯨꯝ ꯅꯪꯕꯨ ꯅꯨꯡꯁꯤ ꯂꯧꯁꯤꯟꯕ ꯉꯝꯒꯅꯤ ꯅꯤꯡꯊꯤ ꯑꯩꯈꯣꯏ ꯑꯅꯤ ꯅꯨꯡꯁꯤꯅꯁꯤꯕ ꯀꯣꯏꯅꯁꯤꯕ ꯅꯤꯡꯊꯤ ꯅꯤꯡꯊꯤꯗꯣ ꯇꯨꯃꯤꯟꯅ ꯃꯤꯀꯨꯞ ꯈꯔ ꯇꯨꯃꯤꯟꯅ ꯂꯩꯈ꯭ꯔꯦ ꯃꯥꯒꯤ ꯃꯀꯣꯛꯇꯨꯗ ꯀꯔꯤꯅꯣ ꯋꯥꯈꯜ ꯈꯔ ꯁꯥꯟꯅꯔꯤꯕꯣꯏ ꯃꯇꯧꯗ ꯈꯜꯂꯛꯂꯦ ꯑꯗꯨꯒ ꯇꯞꯂꯤ ꯇꯥꯏꯕ ꯄꯤꯁꯛ ꯅꯪꯅ ꯍꯥꯏꯔꯤꯗꯨꯕꯨ ꯑꯁꯦꯡꯕꯒꯤꯔꯣ ꯅꯪ ꯍꯧꯖꯤꯛꯁꯨ ꯑꯩꯕꯨ ꯅꯨꯡꯁꯤꯔꯤꯕ꯭ꯔꯣ ꯇꯥꯏꯕ ꯄꯤꯁꯛ ꯍꯣꯏ ꯅꯨꯡꯁꯤꯔꯤ ꯑꯩ ꯅꯪꯕꯨ ꯌꯥꯝ ꯅꯨꯡꯁꯤꯔꯤꯌꯦ ꯅꯤꯡꯊꯤ ꯍꯣꯏ ꯐꯔꯦ ꯑꯗꯨꯗꯤ ꯇꯥꯏꯕ ꯄꯤꯁꯛ ꯉꯁꯤꯗꯒꯤ ꯑꯩꯈꯣꯏ ꯑꯅꯤꯁꯦ ꯅꯨꯡꯁꯤꯅꯔꯁꯤ ꯈꯪꯅꯔꯁꯤ ꯑꯩ ꯇꯥꯏꯕ ꯄꯤꯁꯛꯅ ꯍꯥꯏꯕꯗꯣ ꯌꯥꯔꯦ ꯑꯩ ꯌꯥꯔꯒꯦ ꯇꯥꯏꯕ ꯄꯤꯁꯛ ꯏꯕꯣ ꯄꯤꯁꯛꯇꯣ ꯌꯥꯝ ꯍꯔꯥꯎꯅ ꯀꯔꯤ ꯍꯥꯏꯕ ꯅꯪ ꯑꯩꯅ ꯍꯥꯏꯕꯗꯣ ꯌꯥꯔꯦ ꯍꯥꯏꯕ ꯀꯔꯤꯅꯣ ꯑꯁꯦꯡꯕꯒꯤꯔꯣ ꯅꯪꯅ ꯍꯥꯏꯔꯤꯗꯨꯕꯨ ꯅꯤꯡꯊꯤ ꯑꯁꯦꯡꯕꯒꯤꯔꯣ ꯍꯣꯏ ꯃꯥꯅꯤ ꯑꯁꯦꯡꯕꯒꯤꯅꯤ ꯑꯩ ꯌꯥꯔꯒꯦ ꯈꯜꯂꯦ ꯑꯣ ꯐꯔꯦ ꯑꯗꯨꯗꯤ ꯌꯥꯔꯦ ꯌꯥꯝꯅ ꯍꯔꯥꯎꯔꯦ ꯉꯁꯤꯗꯤ ꯑꯗꯣ ꯇꯥꯏꯕ ꯄꯤꯁꯛ ꯑꯩ ꯀꯔꯤꯅꯣꯝꯃꯇ ꯍꯥꯏꯖꯒꯦꯕ ꯑꯩꯅ ꯍꯥꯏꯗꯧꯔꯤꯕ ꯋꯥꯁꯦ ꯌꯥꯝ ꯏꯀꯥꯏꯅꯕꯨꯗꯤ ꯍꯥꯏꯒꯗꯧꯔꯤꯕꯅꯤ ꯑꯗꯣ ꯇꯥꯏꯕ ꯄꯤꯁꯛꯅ ꯑꯃꯨꯛꯇ ꯌꯥꯕꯤꯒꯦꯔꯥ ꯏꯕꯣ ꯄꯤꯁꯛꯅ ꯍꯥꯏꯌꯨꯅꯦ ꯍꯦꯛꯇ ꯀꯔꯤ ꯋꯥꯅꯣ ꯅꯤꯡꯊꯤ ꯆꯤꯡꯅꯕ ꯀꯣꯏꯗꯅ ꯑꯗꯨꯝ ꯍꯥꯏꯌꯨꯕ ꯀꯩꯅꯣꯅꯦ ꯇꯥꯏꯕ ꯄꯤꯁꯛ ꯑꯩꯁꯦ ꯁꯦꯜꯁꯦ ꯑꯃꯠꯇ ꯌꯥꯎꯗ꯭ꯔꯕ ꯗꯨꯀꯥꯟꯗꯒꯤ ꯄꯣꯠ ꯆꯩꯁꯨ ꯈꯔ ꯂꯩꯒꯦ ꯍꯥꯏꯗꯨꯅ ꯇꯧꯕꯅꯤ ꯑꯗꯣ ꯑꯗꯨꯗ ꯇꯥꯏꯕ ꯄꯤꯁꯛꯀꯤ ꯁꯦꯜ ꯌꯥꯎꯕ ꯑꯣꯏꯔꯒꯗꯤ ꯑꯩꯉꯣꯟꯗ ꯑꯃꯨꯛꯇ ꯈꯔ ꯈꯛ ꯄꯤꯕꯤꯔꯝꯃꯨꯕ ꯇꯥꯏꯕ ꯄꯤꯁꯛꯄꯨ ꯁꯦꯜꯒ ꯃꯔꯥꯡ ꯀꯥꯏꯅ ꯌꯥꯎꯕꯤꯕ꯭ꯔꯣ ꯏꯕꯣ ꯄꯤꯁꯛꯇꯣ ꯃꯥꯒꯤ ꯐꯨꯔꯤꯠꯈꯥꯎꯗ ꯍꯨꯝꯖꯤꯟꯈ꯭ꯔꯦ ꯑꯗꯨꯒ ꯌꯥꯎꯔꯤ ꯁꯤ ꯑꯌꯥꯎꯕꯁꯤꯡꯁꯦ ꯑꯣꯏꯔꯣ ꯅꯪꯒꯤ ꯂꯣꯏꯅ ꯑꯣꯏꯖꯔꯣ
इबेमा निंथी निंथीबी निंथीदो नौसिनदना अस ताइबो पिसक्सिमा कदाय पिरो सेलदो सेसे निंथी इबो पिसक्तेगी सेलदो लवी इबो पिसक्ती हराउबना लोइरे मंगोंदा पामु याइका अमत लेखिजे अदो निंथी अखोय अनिसे सेंगना नोंदि नुसिनरेको सेंगना नुसिनरेको निंथी होय मिताइबो बिसा नुसिनरी वानी नुंतीगी अयुनबा लाओ अैगी पैसासु खरा खरा दम पियुको तोइना होइने अदुगिबु कयम वाबा पोनो सेलगी वाबु धमाले पीगे पिथोके अैना लोइना होय अदुनेबा अदो ngasidi ai hankhre taibu pisa ko yumda dukan chekhraga halakti haina soidana hainaramlani ba ko taibu pisak su hangrobu ko ibo pisakna ho ho halagi ado ai nangbu nungtigi toina unaba laktoini ko ai unaba laktoini ko ningthi hoiba lau lauba chale ai halle ko hoi ibo pisak to hankhre निंथी मास दुकान दा हंजिंदुना चंगलकलगा पोसे येंसांग नापी कया मखल मखल लेथरकलगा लाखले अदुगा मयुमदा सोलाक्तुना पुरकपनी हाइना लोइना हाइसिले अदमदा नुमित अदुदगी हौरगा निंथीदो इबो पिसक लोना कोइनादुना नुसिनारमी निंथीने इबो पिसकतेगी सेल कया कया सिलोथोक्तुना तोंबो होइगी इमुंगसिदा सिजनारमी इबो पिसकती निंथीगा खंगनाबदा यामना हराउजरमी असुमना अनीदुना मरी लेनारकपसि कुइरकले लेकाइगी मी खरनसु चिनबुंग गांगनाबा हौरकले पाउ कयासु सखी मंगोंदा तमलकले सखीना मचादा वरी सादुना हाइरकले तमले मदु तारबदा तोंबसु याम कन्ना मागी नुपी निंथीगी मवोंग मतौ असिदा चिंगनारकले नोंमगी नुमित अमनी तोंबना निंथी करिनो नंग हंदकती इरांग अमै तौ तौई करिनो नसादो इरांग अमै याव यावी मसी कमाई तौरिनो निंथीना ए करिनो हाइसिबो कदाइदगी इरांगनो हाइसे खंगदे उई अदुगा नंग लेकाइसिना निंबुंग चिबोन करिनो वा मकन्ना हाइनरी मसीना करिनो निंथीना ए करी लेकाइनदी करी हाइनरीबा ओ नंगसे नंगसि नुपा अमगा तोइना उनै हाइना ए करिनो हाइसिबो तामो मदो अरानबा सिरानबा पाउ सोइदना ओइगनिको मदो खंगदे निंथी अइदि करन तुरन मथोंग चादबा थबक सि तौगनु तौरमगनु अइ साउगनी अइना खंगलकपा मिकुप्ता नंग फरोइ ननम तत्पा मखै फुगनिको फुनी हाइसिनी अस तामो अइ करिस तौदे हाइबनी नंगबो अस नंग सिदिबा मीना हाइबा वादा यामना थाजै तल्ले ओइबा नंगी मतौदुननी अस आई करिस तौदे हाइबा होय तौद्रबुदि यारे असुमना निंथी मागी मतौदा तोंबा मासु चिंगनबा पोकली तोंबा मासु मागी नुपीसिगी मतौदा मवोंदा कुपना लोना हेक सेनबा हौरकले निंथी मासु माना तौरिबा से लाली खंगजै मथंता अमु हेक सोंजै अइने तौरिबा थबकसे मसी फत्ते हाइबनी खंगेसु अदुबु अइ करमना मसीदगी नाथोकनी खंद्रेसु नोंमा अयुक अमगी मतमनी ngasi tomba wakhan munna khallaga kok ama sanarakle hai ningthi ngasi de ai thabak nganta salani chak to horen oina halaklaga sarage inthi na thamlamno ningthi na kari no ne hairisi butamo ayunga na chapira doira hoi o phare dudi lengthok piro chale ai chale ko hoi makhoi tamo तोंबदो थबक सत्खिबा सारगा मची मदा लुमलगा लेख्रे निंथीदो चा इसिंग पुंबा थोंग थाकबा लोइरगा तुमिन्ना सुनजे कानादे उना हौरगे ताइमो पिसक्तो ngaina लेरमलनी कानादे हाइरगा निंथीदो मथंदा तुमिन्ना मिरप नारप यंगदुना थोरकले मयुमदगी अदुगा इबो पिसक्का उनाबा लाक्लमी तोंबा मासु निंथीगी मतुंग इनादुना लोना इनादुना लाक्तिबनी महाक्सु ngasi uri magi mamit tumakna ningthibo ibo fisaka unaduna uri sabado tomana sauna soli o pai adudi nang ngasi di aina warak patare nupi lam henbi
नुपा कोइनबी मौ नंगना अइना वारकप तारे ओ चुमे लेकाइना हाइनरिबसिंसी लोइना चुम्मिदना दुदि तोंबदु साउना प्रप प्रप संसिनख्रे मखुत्ता लेचै मा पाइरगा अदुगा निंगथीबु मफम अदुमक्तदा फुदारक्ले नंग करी हाइके नंग करी हाइके ngoda ha निंगथी नंग करी हाइके खुमोय ngoda थामो ai लाले ai लांजरे ai सोइख्रे तामो करी की सोइबा ngasidi nang nungaini chalo yum lomda thuna chalo ningthi do hau thaduna yum adu da prap prap chenkhre tomba mas ibo pisakda mamittuna phaini yenglamlaga hankhirami ibo pisakdi matong mayam da uraga solhawi tuminna mata mani torise as ai gi ningthi se mo phubi kramale ne sathina naramni ni torisidi as ai chakre da ko सोमना युम हेक योबगा तोमद नुपीबु फुबा याबा फुरगा वरकलमी मदुतदा निंगथी ज्ञान तारगे वखल ओलगे हायरकलमी मथंगे नुमित अदुदनी निंगथी अमद इबु पिसक मखोय अनिबु उना हलमी तोमबना संगलगा तौरिबदो वा चमथोकना हलिबनी निंगथीना ताइबु पिसा नंगसिदगी अय वखल थादोकलो होंगलो खलुरनु आई अखोयगी नुपाने याद्रे मरम अदुना अखोयनीगी मरीसे तत्नरसी लामनरसी ताइबु पिसक नते करीनो नंगना हाइदुबो निंगथे यारो मदु यारुये यादबो यारुये ngasiदगी अखोयनीगी मरी तत्नरे ताइबु पिसा आइबु वरोबिनो आई चचरे निंगथे करीनो नंगना हाइदुबो निंगथे दु इबु पिसकना कौरिबदो तादबा मुक सत्ख्रे अदुगा तोंबगा पुन्ना मयुम हनमिनरक्लमी तोंबा अमदि निंगथी मखोयनीना चटखिबदुबु उरगा इबो पिसकना सोलवी ओह दसानीने दसा अइना तारिसे मौ कोइरुबगी दसा ओह लोइरेदना आई सेलसु दमादा थादरुरगा मांगबा अदुगा मोइना नुंगाइना लेखिबा आई खकना मांगहोबा अस लोइरे दसासे अइंगोंदा लोइना तारे लोइरे मौ कोइबगी दसा इबो पिसक वाही खरदु सोलगा मकोक्ता मखुत हापलगा लेहौरे मदोम मची एदुदा